ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯕꯤꯀꯥꯁ ꯅꯤꯡꯊꯧꯅ ꯃꯌꯥꯝꯕꯨ ꯏꯀꯣꯛ ꯅꯣꯅ ꯇꯔꯥꯝ ꯅꯣꯛꯆꯔꯤ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯌꯥꯍꯩ ꯇꯝꯕ ꯍꯥꯏꯔꯤꯕ ꯋꯥꯔꯤ ꯑꯁꯤ 534 ꯁꯨꯕ ꯁꯔꯨꯛꯗ ꯄꯨꯗꯨꯅ ꯂꯥꯛꯆꯔꯤ ꯍꯧꯖꯤꯛ ꯃꯌꯥꯝ ꯄꯨꯟꯅ ꯑꯃꯨꯛ ꯇꯥꯃꯤꯟꯅꯔꯁꯤ ꯃꯇꯝꯗꯤ ꯂꯦꯞꯄ ꯂꯩꯇꯅ ꯆꯠꯈꯤ ꯅꯨꯃꯤꯠ ꯑꯁꯤ ꯅꯨꯃꯤꯠꯅ ꯃꯀꯣꯜꯗ ꯆꯪꯂꯝꯗꯥꯏ ꯌꯥꯆꯪꯂꯛꯄ ꯃꯇꯝꯗ ꯑꯣꯏꯔꯛꯂꯤ ꯑꯃꯔꯣꯝꯗꯅ ꯆꯥꯎꯔꯕ ꯀꯩꯔꯦꯜ ꯀꯩꯖꯥꯎꯗꯨꯒ ꯂꯣꯏꯅꯗꯨꯅ ꯂꯥꯏꯉꯝ ꯑꯗꯨ ꯄꯨꯔꯦꯜ ꯈꯣꯜꯗꯒꯤ ꯐꯅꯌꯥꯝꯅ ꯊꯥꯞꯇꯣꯛꯈ꯭ꯔꯕꯅꯤ ꯃꯍꯥꯛꯇꯤ ꯆꯤꯡ ꯑꯃꯒꯤ ꯆꯤꯡꯈꯣꯡ ꯂꯣꯛꯂꯝ ꯁꯤꯂꯤꯕ ꯑꯃꯒꯤ ꯃꯅꯥꯛꯇ ꯐꯝꯂꯒ ꯂꯩꯔꯥꯏꯗꯨꯗꯒꯤ ꯂꯩꯇꯨꯝ ꯅꯨꯡꯗꯨꯝ ꯃꯆꯥ ꯃꯆꯥ ꯈꯨꯜꯂꯒ ꯏꯁꯤꯡ ꯆꯦꯟꯊꯔꯤꯕꯗꯨ ꯄꯣꯞ ꯄꯣꯞ ꯊꯣꯝ ꯂꯣꯛ ꯑꯁꯤ ꯈꯔꯗꯤ ꯉꯝ ꯀꯩꯔꯦꯜ ꯀꯩꯖꯥꯎꯁꯤꯅ ꯂꯥꯏꯉꯝ ꯑꯁꯤꯗ ꯋꯥ ꯑꯃꯇ ꯉꯥꯡꯕ ꯉꯝꯖꯔꯤ ꯃꯍꯥꯛꯀꯤ ꯃꯐꯝ ꯑꯁꯤꯗ ꯀꯨꯏꯅ ꯁꯥꯡꯊꯅ ꯂꯩꯕꯁꯤ ꯑꯐ ꯅꯨꯡꯉꯥꯏ ꯑꯣꯏꯔꯔꯣꯏ ꯍꯥꯏꯕꯁꯤ ꯈꯪꯂꯤ ꯂꯥꯏꯉꯝꯗꯤ ꯃꯗꯨꯒ ꯆꯪꯂꯨꯗꯤ ꯃꯍꯥꯛ ꯃꯃꯥꯏ ꯃꯃꯤꯠ ꯑꯗꯨ ꯁꯨꯛꯇꯣꯛꯂꯒ ꯃꯁꯤꯡ ꯃꯁꯣꯟ ꯅꯥꯏꯅ ꯃꯍꯥꯛ ꯅꯥꯇ꯭ꯔꯪ ꯑꯃꯗ ꯂꯩ ꯂꯥꯏꯉꯝ ꯃꯍꯥꯛꯀꯤ ꯋꯥꯈꯜꯗ ꯈꯜꯂꯤꯕꯁꯤ ꯑꯇꯩ ꯅꯠꯇꯦ ꯑꯄꯣꯛꯄ ꯏꯃꯥ ꯏꯄꯥꯒꯤ ꯃꯇꯦꯡ ꯄꯥꯡꯕ ꯆꯠꯀꯦ ꯍꯥꯏꯕꯅ ꯀꯔꯤꯒꯤ ꯑꯩꯒꯤ ꯏꯌꯥꯝꯕ ꯃꯅꯤꯅ ꯌꯥꯗ꯭ꯔꯤꯕ ꯑꯩ ꯑꯃ ꯃꯈꯣꯏꯒꯤ ꯈꯨꯜꯗꯒꯤ ꯊꯣꯛꯈꯤꯕ ꯃꯇꯝꯗ ꯃꯈꯣꯏꯗ ꯀꯔꯤꯁꯨ ꯅꯨꯡꯅꯥꯡꯕ ꯂꯩꯐꯝꯗꯤ ꯊꯣꯛꯇꯕ꯭ꯔꯥ ꯍꯥꯏꯗꯨꯅ ꯈꯜꯂꯤ ꯌꯦꯛꯅꯕ ꯀꯅꯥꯅꯣ ꯑꯃꯥꯏꯕ ꯇꯣꯂꯦꯟꯒꯤ ꯃꯆꯥ ꯂꯥꯏꯉꯝ ꯑꯩꯒꯤ ꯃꯥꯡꯗ ꯊꯠꯄ ꯉꯝꯒꯗꯕ ꯈꯪꯉꯤ ꯉꯁꯤꯗꯤ ꯌꯨꯝꯗ ꯁꯨꯡꯍꯟ ꯍꯟꯖꯜꯂꯣꯏ ꯃꯈꯣꯏꯅ ꯊꯤꯕ ꯂꯥꯛꯇ꯭ꯔꯤ ꯐꯥꯎꯕꯗꯤ ꯑꯩ ꯄꯨꯔꯦꯟ ꯈꯨꯜꯗ ꯍꯟꯖꯜꯂꯣꯏ ꯏꯃꯥ ꯏꯄꯥꯒꯤꯗꯃꯛ ꯈꯟꯕꯁꯤ ꯑꯩ ꯈꯛꯇ ꯑꯣꯏꯔꯕ꯭ꯔꯥ ꯍꯥꯏꯅ ꯃꯊꯟꯗꯁꯨ ꯃꯁꯤꯜ ꯑꯗꯨꯗꯁꯨ ꯑꯃꯨꯛꯁꯨ ꯁꯣꯜ ꯀꯩꯔꯦꯜ ꯀꯩꯖꯥꯎꯗꯨꯅ ꯂꯥꯏꯉꯝꯒꯤ ꯃꯁꯤꯡ ꯃꯁꯣꯜ ꯅꯥꯏꯕꯗꯨꯗ ꯋꯥ ꯑꯃ ꯀꯥꯡꯊꯣꯛꯄ ꯉꯝꯗꯅ ꯃꯍꯥꯛ ꯃꯈꯣꯡ ꯃꯈꯨꯠ ꯑꯗꯣ ꯈꯣꯠꯇꯅ ꯃꯍꯥꯛ ꯂꯩꯔꯤ ꯂꯥꯏꯉꯝꯗꯒꯤ ꯈꯔ ꯈꯖꯤꯛ ꯆꯠꯊꯣꯛꯂꯒ ꯃꯇꯝ ꯑꯁꯤꯗ ꯈꯪꯍꯧꯗ ꯃꯈꯣꯏꯅ ꯂꯩꯔꯤꯕ ꯆꯤꯡ ꯑꯁꯤꯒꯤ ꯃꯅꯥꯛ ꯂꯣꯛꯀꯤ ꯂꯩꯔꯥꯏ ꯑꯗꯨꯒꯤ ꯃꯥꯏꯀꯩ ꯇꯝꯅ ꯉꯔꯪ ꯉꯔꯪ ꯉꯪꯅ ꯂꯥꯛꯂꯤꯕꯗꯣ ꯀꯩꯔꯦꯜ ꯀꯩꯖꯥꯎꯁꯤꯅ ꯈꯪꯂꯤ ꯃꯁꯤꯜꯗ ꯍꯥꯏꯗꯨꯅ ꯁꯣꯅ ꯃꯍꯥꯛꯇꯤ ꯃꯇꯨꯡ ꯈꯪꯍꯟ ꯍꯟꯖꯤꯟꯈ꯭ꯔꯦ ꯆꯥꯎꯔꯕ ꯁꯤꯡ ꯑꯗꯨꯒꯤ ꯃꯅꯥꯛ ꯅꯣꯡꯁꯣꯡ ꯃꯔꯛ ꯑꯁꯣꯝꯗ ꯃꯍꯥꯛꯇꯤ ꯂꯩꯁꯟꯈ꯭ꯔꯦ ꯂꯥꯏꯉꯝ ꯑꯁꯤꯗ ꯋꯥ ꯑꯃ ꯀꯥꯡꯖꯕꯁꯨ ꯉꯝꯗ ꯃꯁꯤꯜ ꯃꯔꯣꯟ ꯐꯥꯎꯕ ꯂꯥꯏꯌꯦꯡ ꯐꯥꯖꯟꯕꯒꯨꯝꯅ ꯀꯩꯔꯦꯜ ꯀꯩꯖꯥꯎꯗꯣ ꯀꯤꯕ ꯍꯦꯟꯃꯟꯈꯤꯕꯅ ꯃꯇꯝ ꯑꯁꯤꯗ ꯂꯥꯏꯉꯝꯕꯤꯒꯤ ꯃꯥꯏꯀꯩ ꯇꯝꯅ ꯐꯠꯇꯕ ꯈꯣꯌꯨꯝ ꯂꯥꯏ ꯀꯌꯥ ꯑꯗꯣ ꯅꯨꯡꯁꯤꯠ ꯃꯀꯣꯡꯅ ꯉꯔꯪ ꯉꯔꯪ ꯉꯪꯅ ꯂꯥꯛꯂꯤ ꯂꯥꯏꯉꯝꯗꯤ ꯃꯗꯨꯒ ꯆꯪꯗꯦ ꯂꯩꯇꯣꯝꯁꯤꯡ ꯑꯗꯨ ꯈꯨꯟꯅ ꯃꯍꯥꯛꯅ ꯂꯣꯛ ꯑꯗꯨꯗ ꯊꯣꯝꯊꯩ ꯅꯨꯃꯤꯠꯅ ꯃꯀꯣꯜꯗ ꯆꯪꯈ꯭ꯔꯕ ꯃꯝꯁꯤꯜꯂꯛꯄ ꯃꯇꯝꯁꯤꯗꯤ ꯐꯠꯇꯕ ꯈꯣꯌꯨꯝ ꯂꯥꯏꯒꯤꯗꯤ ꯃꯄꯥꯡꯒꯜ ꯈ꯭ꯋꯥꯏꯗꯒꯤ ꯀꯟꯕ ꯃꯇꯝꯅꯤ ꯍꯥꯏꯕꯁꯤ ꯂꯥꯏꯉꯝ ꯃꯁꯥꯅ ꯅꯤꯡꯁꯤꯡꯂꯨꯕ ꯇꯧꯕ ꯅꯠꯇꯦ ꯉꯣꯔꯣꯡ ꯉꯣꯔꯣꯡ ꯂꯥꯛꯅ ꯐꯠꯇꯕ ꯈꯣꯌꯨꯝ ꯂꯥꯏ ꯀꯌꯥ ꯂꯥꯛꯂꯤꯕꯗꯣ ꯅꯨꯡꯁꯤꯠ ꯃꯔꯛꯇ ꯇꯤꯟꯅ ꯍꯧꯖꯤꯛꯇꯤ ꯃꯈꯣꯏꯒꯤ ꯑꯁꯦꯡꯕ ꯁꯛꯇꯝꯁꯤꯡ ꯑꯗꯣ ꯑꯣꯟꯊꯣꯛꯄ ꯍꯧꯔꯛꯂꯤ ꯃꯂꯪ ꯅꯨꯡꯁꯤꯠꯇꯨꯗꯒꯤ ꯃꯈꯣꯏ ꯃꯥꯂꯦꯝ ꯂꯩꯃꯥꯏꯗ ꯄ꯭ꯔꯤꯛ ꯁꯣꯟꯅ ꯃꯀꯣꯛ ꯃꯔꯨ ꯃꯦꯟꯃꯥꯟ ꯇꯥꯗꯕ ꯁꯥꯁꯨ ꯃꯥꯟꯕ ꯃꯤꯁꯨ ꯃꯥꯟꯕ ꯁꯥꯔꯣꯏ ꯉꯥꯔꯣꯏ ꯀꯌꯥꯁꯨ ꯌꯥꯎꯔꯤ ꯍꯤꯡꯁꯥꯏ ꯇꯝꯕꯒꯤ ꯊꯋꯥꯏ ꯃꯤꯔꯦꯜ ꯀꯌꯥꯁꯨ ꯌꯥꯎꯔꯤꯕ ꯂꯥꯏꯉꯝꯒꯤ ꯃꯅꯥꯛꯇ ꯁꯨꯝ ꯅꯛꯁꯤꯜꯂ ꯉꯔꯪ ꯉꯔꯪ ꯍꯪ ꯂꯥꯏꯉꯝ ꯃꯈꯨꯠꯅ ꯅꯨꯡ ꯊꯣꯝꯂꯤꯕꯗꯣ ꯂꯩꯇꯨꯝ ꯃꯆꯥ ꯃꯆꯥ ꯏꯁꯤꯡꯗ ꯂꯪꯊꯔꯝꯂꯤꯕꯗꯣ ꯁꯞ ꯂꯦꯞꯄꯤ ꯃꯝꯂꯤꯕ ꯄꯨꯡꯃꯝ ꯃꯄꯨꯡ ꯐꯥꯅ ꯃꯝꯈꯤꯕꯗꯤ ꯅꯠꯇꯕꯅꯤ나 ꯂꯪꯇ꯭ꯔꯤꯛ ꯂꯪꯂꯕ ꯏꯁꯤꯡ ꯑꯗꯨꯗ 마게 동아돔다 그리고 막 마랭 싼 레빠가 레이버기 모음다 마미 사미 오인 오래 라잉 그리노니 마시부 하이든 이싱아두다 문이야 강대디 강할라게 하이버기 마다고 랭엄기 마나고 뭐야시다 nga랑nga랑 셀락리 아키바 콘체나마 랭엄 팔랑 놀라이 토고 마담다 마키 마망디 서우상에 에역다 프릭프릭 쇼는 레이엄마니 랭엄도 푹 하고갈리 아두고 강하우던 라잉엄기 마사실 아깐바 사푸다 파타바 고염 라이까야 톰타레 라잉엄 콩넷 밤 짜하우다바나 이마 라우나 슉라바 록 아두다 막 딱 이싱아도 짜봉 라우니 라잉엄나 딱이버디 파타바 고염 라이까야 아두나 잉곰나 이싱디기 까칼락바 nga이네 nga랑nga랑 날라이레 라잉엄 수 탕가바 미껍다 이싱디기 푹랑나 파고레이 록시수 아쇼키마틱 루드나 라이람미 아티엔바 록 마사마니 낫다바니 라잉엄기 마구 띠에 당바디 시리바 코치야 꼰비도 망아우 사나마수 깝톡나 랑바 호라 라잉엄 마사도 말랑 파나 다운 바이칼라 파타바 고염 라이 싱아드다 막 마밋 카니 아사카마이다 기 하이젠 마금 톡라리
ꯐꯠꯇꯕ ꯈꯣꯌꯨꯝ ꯂꯥꯏ ꯀꯌꯥ ꯑꯗꯨꯒ ꯂꯥꯏꯉꯝ ꯑꯁꯤ ꯃꯥꯌꯣꯟꯅꯅ ꯂꯝꯕꯥꯅꯔꯒꯦ ꯍꯥꯏꯗꯨꯅ ꯈꯜꯂꯤ ꯆꯦꯟꯗꯨꯅ ꯁꯃꯥꯏ ꯂꯩꯗꯨꯅ ꯆꯠꯄꯗꯤ ꯆꯠꯂꯔꯣꯏ ꯃꯁꯤꯡ ꯊꯤꯉꯝꯗꯅ ꯁꯧ ꯁꯪꯉꯣꯏ ꯂꯥꯛꯂꯤꯕ ꯈꯣꯌꯨꯝ ꯂꯥꯏ ꯀꯌꯥ ꯑꯁꯤꯒ ꯂꯥꯏꯉꯝ ꯑꯉꯝꯕꯤ ꯊꯥꯗꯨꯅ ꯂꯝꯕꯥꯅꯕ ꯍꯧꯔꯛꯂꯤ ꯂꯥꯏꯉꯝꯒꯤ ꯃꯥꯏꯀꯩ ꯇꯝꯅ ꯃꯈꯣꯏꯁꯨ ꯆꯔꯣꯡ ꯁꯥꯅ ꯍꯦꯛꯇꯃꯛ ꯌꯣꯝꯁꯤꯜꯂꯛꯄꯅꯤ ꯈꯥ ꯑꯋꯥꯡ ꯌꯦꯠ ꯑꯣꯏꯔꯤ ꯂꯥꯏꯉꯝꯁꯨ ꯈꯨꯠꯁꯤ ꯑꯀꯣꯟꯕꯗꯨꯒꯤ ꯃꯇꯤꯛ ꯃꯌꯥꯏ ꯄꯨꯝꯅꯃꯛ ꯁꯤꯖꯤꯟꯅꯗꯨꯅ ꯃꯍꯥꯛꯅ ꯐꯠꯇꯕ ꯈꯣꯌꯨꯝ ꯂꯥꯏ ꯀꯌꯥ ꯑꯗꯨ ꯃꯈꯨꯠ ꯈꯨꯇꯨꯝ ꯑꯗꯨ ꯃꯩ ꯍꯧꯕ ꯃꯈꯩ ꯁꯥꯄꯨ ꯀꯟꯅ ꯀꯟꯅ ꯊꯣꯝꯗꯣꯛꯇꯨꯅ ꯐꯠꯇꯕ ꯈꯣꯌꯨꯝ ꯂꯥꯏ ꯀꯌꯥꯁꯨ ꯃꯁꯤꯡ ꯊꯤꯉꯝꯗꯅ ꯃꯍꯥꯛꯅ ꯊꯋꯥꯏ ꯂꯧꯔꯤ ꯑꯀꯟꯕ ꯑꯀꯤꯕ ꯐꯪꯂꯕ ꯈꯣꯟꯖꯦꯜ ꯃꯐꯝ ꯑꯁꯤ ꯅꯣꯡ ꯈꯣꯡꯕꯒꯨꯝꯅ ꯄꯨꯡꯅꯤꯟ ꯅꯤꯟꯕꯅꯤ ꯄꯨꯔꯦꯜ ꯈꯨꯜꯗꯒꯤ ꯐꯅꯌꯥꯝꯅ ꯊꯥꯞꯅꯈꯤꯕ ꯑꯣꯏꯕꯅꯤꯅ ꯄꯨꯔꯦꯜ ꯈꯨꯜ ꯑꯁꯣꯝꯗꯗꯤ ꯀꯔꯤꯁꯨ ꯈꯪꯕ ꯀꯔꯤꯁꯨ ꯇꯥꯔꯨꯕ ꯇꯧꯗ꯭ꯔꯦ ꯂꯥꯏꯉꯝ ꯃꯍꯥꯛ ꯃꯅꯤꯡ ꯑꯁꯨꯝ ꯍꯜꯂꯤ ꯃꯂꯪ ꯄꯥꯜꯂ ꯇꯥꯎꯔꯕꯁꯨ ꯃꯈꯣꯡ ꯃꯈꯨꯠꯇ ꯍꯦꯛ ꯌꯥꯜꯂꯛꯄ ꯌꯥꯎ ꯃꯅꯪꯒꯟꯗ ꯇꯣꯡꯁꯤꯜꯂꯛꯄ ꯌꯥꯎ ꯇꯧ ꯀꯩꯔꯦꯜ ꯀꯩꯖꯥꯎꯗꯨꯗꯤ ꯃꯀ꯭ꯂꯥꯛꯀ ꯊꯛ ꯊꯛꯅꯤꯀꯣ ꯃꯈꯩ ꯅꯥꯔꯛ ꯃꯣꯡꯁꯨꯡ ꯑꯗꯨꯗ ꯂꯨꯝꯅ ꯌꯦꯡꯂꯤ ꯃꯍꯥꯛꯅꯗꯤ ꯀꯔꯤꯕꯨ ꯉꯝꯖꯔꯨꯒꯅꯤ ꯍꯦꯛ ꯊꯣꯛꯂꯨꯔꯕꯗꯤ ꯃꯍꯥꯛꯇꯤ ꯑꯁꯤꯕꯒꯤ ꯈ꯭ꯌꯥꯗ ꯇꯥꯒꯗꯧꯔꯤꯕꯅꯤ ꯅꯠꯇ꯭ꯔꯒꯅ ꯐꯠꯇꯕ ꯈꯣꯌꯨꯝ ꯂꯥꯏ ꯀꯌꯥꯅ ꯈꯨꯗꯨꯝ ꯆꯟꯈꯤꯒꯗꯧꯔꯤꯕꯅꯤ ꯂꯥꯏꯉꯝ ꯑꯗꯨ ꯎꯔꯥꯎ ꯊꯔꯥꯎꯅ ꯃꯁꯥꯗꯣ ꯍꯌꯦꯡ ꯈꯣꯡꯌꯥꯝꯅ ꯌꯣꯝꯕꯒꯨꯝꯅ ꯌꯣꯝꯂꯛꯄꯗꯨꯗ ꯃꯈꯣꯡ ꯃꯈꯨꯠ ꯏꯌꯦ ꯊꯪꯕꯗꯨꯗ ꯐ꯭ꯔꯤꯡ ꯐ꯭ꯔꯤꯡ ꯀꯥꯎꯊꯣꯛꯅ ꯍꯣꯠꯅꯩ ꯑꯗꯨ ꯄꯥꯝꯕꯩ ꯂꯩꯇ꯭ꯔꯦ ꯍꯟꯗꯛꯀꯤ ꯐꯠꯇꯕ ꯈꯣꯌꯨꯝ ꯂꯥꯏ ꯀꯌꯥ ꯑꯁꯤ ꯃꯁꯤꯡꯁꯨ ꯑꯁꯨꯛꯀꯤ ꯃꯇꯤꯛ ꯌꯥꯝꯕꯗ ꯅꯠꯇꯅ ꯃꯄꯥꯡꯒꯜꯁꯨ ꯍꯥꯏꯅꯤꯡꯉꯥꯏ ꯂꯩꯇꯅ ꯀꯜꯂꯝꯂꯝ ꯏꯁꯥꯗ ꯈꯣꯏꯅ ꯅꯞꯇꯨꯅ ꯆꯅꯞ ꯆꯅꯞ ꯂꯥꯎꯒꯨꯝꯅ ꯐꯠꯇꯕ ꯈꯣꯌꯨꯝ ꯂꯥꯏ ꯀꯌꯥ ꯑꯁꯤꯅ ꯂꯥꯏꯉꯝꯒꯤ ꯃꯁꯥꯃꯨ ꯁꯤꯟꯕ ꯊꯨꯡꯅ ꯌꯦꯠꯁꯟꯕ ꯍꯧꯈ꯭ꯔꯦ ꯃꯇꯝ ꯑꯁꯤꯗ ꯈꯪꯍꯧꯗꯅ ꯑꯌꯥꯛꯄ ꯑꯀꯤꯕ ꯐꯪꯂꯕ ꯈꯣꯟꯖꯦꯜ ꯑꯁꯤ ꯃꯐꯝ ꯑꯁꯤꯗꯒꯤ ꯊꯣꯔꯛꯄꯅꯤ ꯆꯥꯎ ꯁꯥꯡꯂꯕ ꯁꯤꯡꯗꯨꯝꯗꯒꯤ ꯍꯦꯟꯅ ꯋꯥꯡ ꯆꯥꯎꯔꯕ ꯐꯠꯇꯕ ꯈꯣꯌꯨꯝ ꯍꯤꯡꯁꯥꯕ ꯃꯥꯏꯀꯩ ꯑꯁꯤ ꯇꯝꯅ ꯂꯥꯛꯂꯦ ꯃꯈꯣꯡ ꯈꯣꯡꯊꯥꯡ ꯗꯝ ꯗꯝ ꯊꯥꯡꯂꯛꯄꯗ ꯃꯂꯦꯝ ꯂꯩꯃꯥꯏꯒ ꯊꯛ ꯊꯛ ꯅꯤꯛꯄꯅꯤ ꯐꯠꯇꯕ ꯈꯣꯌꯨꯝ ꯂꯥꯏ ꯀꯌꯥ ꯑꯗꯣ ꯍꯤꯡꯁꯥꯏ ꯑꯃꯒꯤ ꯃꯅꯤꯜ ꯐꯪꯕꯗ ꯂꯥꯏꯉꯝꯒꯤ ꯃꯁꯥꯗ ꯌꯣꯝꯁꯤꯜꯂꯕꯗꯣ ꯑꯃꯗꯒꯤ ꯑꯅꯤ ꯑꯅꯤꯗꯒꯤ ꯑꯍꯨꯝ ꯖꯔ ꯖꯔ ꯊꯥꯗꯣꯛꯅꯈꯤꯔ ꯈꯣꯏ ꯃꯁꯦꯜ ꯑꯃꯅ ꯑꯃꯨꯛ ꯉꯔꯪ ꯑꯀꯤꯕ ꯐꯪꯅ ꯉꯪꯅꯔꯤ ꯇꯨꯡ ꯍꯜꯂꯁꯤ ꯆꯠꯂꯁꯤ ꯍꯥꯏꯕꯒꯤ ꯃꯇꯥꯒꯨꯝ ꯂꯥꯏꯉꯝꯒꯤ ꯃꯁꯥꯗ ꯐꯠꯇꯕ ꯈꯣꯌꯨꯝ ꯂꯥꯏ ꯃꯉꯥ ꯇꯔꯨꯛꯅ ꯌꯣꯝꯁꯤꯜꯂꯤꯕꯗꯨꯗꯤ ꯃꯍꯥꯛ ꯃꯈꯣꯡ ꯃꯈꯨꯠꯅ ꯂꯥꯝꯅ ꯈꯨꯠꯁꯤ ꯑꯀꯣꯟꯕꯗꯨꯒꯤ ꯃꯇꯤꯛ ꯃꯌꯥꯏ ꯁꯤꯖꯤꯟꯅꯔꯒ ꯃꯈꯨꯠ ꯈꯨꯇꯨꯝ ꯆꯦꯠꯅ ꯇꯥ ꯊꯤꯟꯗꯠꯇꯨꯅ ꯍꯥꯠꯂꯤ ꯃꯃꯥꯏ ꯂꯩꯊꯣꯔꯛꯄ ꯃꯇꯝꯗ ꯃꯍꯥꯛꯅ ꯂꯩꯔꯤꯕ ꯆꯤꯡ ꯑꯁꯤ ꯂꯣꯛ ꯑꯁꯤꯒꯤ ꯋꯥꯡ ꯏꯅꯪ ꯅꯪꯅ ꯋꯥꯡꯒꯤ ꯆꯥꯎꯔꯕ ꯍꯤꯡꯆꯥꯕ ꯃꯈꯨꯠꯇ ꯈꯣꯌꯨꯝ ꯂꯥꯏ ꯊꯪꯌꯥꯏꯗꯨ ꯄꯥꯏꯅ ꯂꯦꯞꯄꯒ ꯂꯩꯔꯤꯕꯗꯨ ꯎꯔꯦ ꯊꯪꯌꯥꯏꯗꯨꯒꯤ ꯊꯛꯇꯣꯔꯛꯄ ꯃꯉꯥꯜꯅ ꯄꯨꯡꯂꯪ ꯅꯨꯃꯤꯠꯀꯤ ꯃꯉꯥ ꯐꯪꯕꯒꯨꯝꯕ ꯃꯐꯝꯗ ꯇꯣꯉꯥꯟꯅ ꯁꯥꯐꯣꯡꯅꯈ꯭ꯔꯕꯁꯨ ꯍꯤꯡꯆꯥꯏ ꯇꯝꯕꯁꯤꯗꯤ ꯃꯤꯔꯝꯂꯦꯟ ꯑꯁꯤ ꯁꯤꯟꯕ ꯊꯨꯡꯅ ꯃꯈꯣꯏꯅ ꯉꯥꯏꯍꯥꯛ ꯂꯩꯇ ꯆꯠꯇꯨꯅ ꯇꯥꯏꯕꯪ ꯃꯤꯑꯣꯏꯕ ꯊꯤꯗꯨꯅ ꯍꯥꯠꯂꯤꯕꯅꯤ ꯑꯗꯨꯅ ꯑꯋꯥꯡꯂꯣꯝꯗ ꯁꯥꯐꯣꯡꯈ꯭ꯔꯕꯁꯨ ꯈꯥꯔꯣꯝꯗ ꯇꯔꯥꯏꯅ ꯌꯧꯔꯛꯂꯤꯕꯅꯤ ꯆꯥꯎ ꯁꯥꯡꯂꯕ ꯍꯤꯡꯆꯥꯕꯁꯤꯅ ꯃꯍꯥꯛ ꯃꯌꯥꯡꯂꯦꯟꯅ ꯊꯥꯡꯒꯠꯇꯨꯅ ꯂꯩꯕ ꯊꯥꯡꯌꯥꯏꯗꯣ ꯋꯥꯡꯅ ꯊꯥꯡꯒꯠꯂꯒ ꯂꯥꯏꯉꯝꯒꯤ ꯃꯥꯏꯀꯩ ꯇꯝꯅ ꯀꯟꯅ ꯁꯥꯐꯨ ꯀꯟꯅ ꯌꯥꯟꯊꯔꯛꯄꯅꯤ ꯃꯇꯝ ꯑꯁꯤꯗꯗꯤ ꯐꯠꯇꯕ ꯈꯣꯌꯨꯝ ꯂꯥꯏꯗ ꯎꯔꯥꯎ ꯊꯔꯥꯎꯗꯨꯅ ꯃꯈꯣꯏ ꯑꯀꯤꯕ ꯐꯪꯅ ꯃꯐꯝ ꯑꯁꯤ ꯊꯥꯗꯣꯛꯂꯝꯅ ꯄꯨꯀꯥꯎꯈꯣꯜꯒꯤ ꯃꯥꯏꯀꯩ ꯇꯝꯅ ꯅꯨꯡꯁꯤꯠꯀꯤ ꯃꯃꯥꯡ ꯊꯥꯅ ꯆꯠꯈ꯭ꯔꯦ ꯀꯩꯔꯦꯜ ꯀꯩꯖꯥꯎꯗꯨ ꯃꯊꯤꯒ ꯕꯔꯦ ꯅꯥꯔꯛ ꯃꯣꯡꯁꯣꯡ ꯑꯗꯨꯗ ꯄꯥꯛꯊꯔꯒ ꯃꯍꯥꯛ ꯃꯃꯤꯠꯀꯗꯨ ꯇꯔꯥꯎ ꯄꯥꯡꯂꯒ ꯃꯔꯩꯒꯗꯨ ꯇꯤꯡꯊꯣꯛ ꯃꯇꯤꯟ ꯑꯣꯔꯣ ꯇꯥꯅ ꯈꯣꯌꯨꯝ ꯐꯠꯇꯕ ꯍꯤꯡꯆꯥꯕꯗꯨꯒꯤ ꯁꯛꯇꯝ ꯑꯗꯨ ꯌꯦꯡꯂꯤ ꯂꯥꯏꯉꯝꯁꯨ ꯂꯩꯊꯣꯛꯄ ꯀꯔꯤꯁꯨ ꯅꯪꯍꯧꯗ꯭ꯔꯦ ꯃꯍꯥꯛꯀꯤ ꯅꯪꯍꯧꯕ ꯍꯥꯏꯕꯨ ꯈꯨꯠꯁꯤ ꯑꯀꯣꯟꯕꯤ ꯁꯤꯔꯤꯕ ꯌꯦꯠ ꯊꯪꯕ ꯃꯈꯨꯠ ꯑꯗꯨꯅ ꯊꯥꯡꯀꯠꯂꯒ ꯅꯟꯊꯔꯛꯂꯤꯕ ꯁꯥꯄꯨ ꯈꯥꯅ ꯐꯨꯊꯔꯛꯂꯤꯕ ꯊꯥꯡꯌꯥꯏꯗꯨꯒꯤ ꯃꯌꯥ ꯆꯞ ꯆꯥꯅ ꯉꯥꯛꯈ꯭ꯔꯦ ꯂꯥꯏꯉꯝ ꯂꯩꯃꯥꯏꯗ ꯃꯈꯣꯡ ꯃꯈꯨꯠ ꯑꯗꯨ ꯁꯨꯖꯤꯟꯅ ꯂꯩꯃꯥꯏꯒ ꯄꯨꯡꯀꯨꯠ ꯑꯔꯩꯕ ꯃꯄꯥꯡꯒꯜ ꯄꯨꯝꯅꯃꯛ ꯄꯨꯊꯣꯛꯂꯒ ꯃꯈ꯭ꯌꯥ ꯆꯤꯛꯂꯒ ꯁꯤꯡꯂꯤ ꯊꯣꯛꯄ ꯃꯈꯩ ꯃꯨꯛꯅ ꯊꯥꯡꯌꯥꯏꯗꯨꯕꯨ ꯉꯥꯛꯆꯩ ꯍꯤꯡꯆꯥꯏ ꯇꯝꯕꯗꯨꯅ ꯀꯟꯅ ꯐꯨꯊꯔꯛꯂꯤꯕ ꯊꯥꯡꯌꯥꯏꯗꯨ ꯂꯥꯏꯉꯝꯅ ꯉꯥꯛꯂꯤꯕꯗꯨ ꯎꯕꯗ ꯍꯤꯡꯆꯥꯏ ꯇꯝꯕꯗꯨ ꯍꯦꯟꯅ ꯁꯥꯎꯔꯛꯂꯦ ꯃꯈꯨꯠ ꯅꯥꯝꯅ ꯄꯥꯏꯔꯝꯕꯗꯒꯤ ꯃꯈꯨꯠ ꯑꯅꯤꯅ ꯄꯥꯏꯔꯒ ꯑꯃꯨꯛꯀꯁꯨ ꯋꯥꯡꯅ ꯊꯥꯡꯒꯠꯂꯒ ꯂꯥꯏꯉꯝ ꯑꯁꯤꯕꯨ ꯀꯛꯊꯔꯒ ꯌꯥꯟꯊꯔꯒꯦ ꯍꯥꯏꯕꯒꯤ ꯃꯇꯥꯒꯨꯝꯅ ꯃꯂꯦꯝ ꯂꯩꯃꯥꯏꯗ ꯊꯥꯗꯔꯛꯄ ꯍꯟꯗꯛꯃꯨꯛꯁꯨ ꯂꯥꯏꯉꯝ ꯈꯣꯡꯂꯩ ꯊꯨꯅ ꯍꯤꯡꯆꯥꯕꯁꯤꯅ ꯃꯉꯥꯜꯃꯨꯛ ꯌꯥꯡꯅ ꯊꯥꯡ ꯑꯁꯤ ꯍꯥꯏꯊꯔꯛꯄꯗꯨ ꯆꯦꯟꯊꯣꯛꯍꯧꯕ ꯅꯪꯍꯧꯗ꯭ꯔꯦ ꯃꯈꯨꯠ ꯌꯦꯠ ꯊꯪꯕꯗꯨꯅ ꯍꯟꯖꯤꯟ ꯉꯥꯏ ꯑꯗꯨꯕꯨ ꯃꯍꯥꯛꯀꯤ ꯍꯛꯆꯥꯡ ꯄꯨꯝꯅꯃꯛ ꯃꯥꯂꯦꯝ ꯂꯩꯔꯣꯜ ꯅꯨꯡꯗ ꯄꯨꯊ ꯆꯪꯈ꯭ꯔꯦ ꯊꯥꯡ ꯑꯗꯨꯒꯤ ꯃꯔꯝ ꯑꯣꯏꯅ ꯃꯥꯂꯦꯝ ꯂꯩꯃꯥꯏꯁꯤ ꯁꯥꯡꯅ ꯇꯥꯕꯅꯤ ꯍꯤꯡꯆꯥꯏ ꯇꯝꯕꯗꯨꯅ ꯂꯥꯏꯉꯝꯅ ꯃꯥꯂꯦꯝ ꯂꯩꯃꯥꯏꯗ ꯄꯨꯊꯈ꯭ꯔꯤꯕ ꯃꯐꯝ ꯑꯗꯨꯗ ꯃꯍꯥꯛꯀꯤ ꯆꯥꯎꯔꯕ ꯈꯣꯡꯄꯥꯛ ꯑꯗꯨ ꯒꯦꯠ ꯅꯝꯅ ꯃꯈ꯭ꯌꯥ ꯆꯤꯛꯇꯨꯅ ꯎꯔꯥꯎ ꯊꯔꯥꯎꯔꯤ ꯑꯃꯥꯏꯕ ꯇꯣꯂꯦꯟꯒꯤ ꯃꯆꯥ ꯂꯥꯏꯉꯝ ꯍꯥꯠꯂꯤ ꯍꯥꯏꯕꯒꯤ ꯃꯑꯣꯡꯗ ꯍꯔꯥꯎꯕ ꯑꯃꯁꯨ ꯄꯣꯛꯏ ꯑꯗꯨꯒ ꯈꯨꯗꯛ ꯑꯁꯤꯗ ꯃꯐꯝ ꯑꯁꯤꯗ ꯂꯩꯔꯤꯕ ꯆꯤꯡꯗꯨꯝ ꯆꯤꯡꯃꯥꯏ ꯄꯨꯝꯅꯃꯛ ꯃꯥꯒꯤ ꯊꯪꯌꯥꯏꯗꯨꯅ ꯄꯨꯡꯊꯨ ꯊꯨꯒꯥꯏꯅ ꯆꯤꯡꯒꯨꯞ ꯆꯥꯅ ꯇꯦꯝꯈꯥꯏꯔꯝꯂꯦ ꯍꯥꯏꯔꯒ ꯃꯐꯝ ꯑꯁꯤ ꯆꯧꯀꯥꯟ ꯀꯥꯜꯂꯒ
ข้าปังไม่ไกลชมแต่จัดเขียมาไรบักฟ้าบนะไกลเรื่องไกลยาวนั่นเลยบะมองชมมาดูแต่ดิกรีชุชกลำเลยจิงทุกไอ้จิงเสียนะพาวมาฟังมาดูแต่ตาท่าดับยิงชาวนั้นชัดที่มาเลี้ยงเลยมาอยู่ดักนี่ไกลเรื่องไกลยาวมาคลากระทักทั้งเนี่ยมาไกลนาร์มองชมดูดิเขาว่าละไล่งมบุไล่ร้อนดูพุทธครีบมาฟังมาดูกี่ไม่ไกลทำเลยไล่อะดูอาชาอุบตัวเรลมากิมารัมโอยนะทั้งยาดูมาเลี้ยงเลยมาอย่าหายทักที่บากิมารัมสาวนะตาร์กันเลยเล็กกล้าวนะเสพไปสิมังไงไกลเรื่องไกลยาวดูมามิตรมาปีตานมาชาทักตั้งนี่คุมกันไล่งมหายนะไล่ได้ดูเดลีปะเล็กกุมชาอุบตัวเรลมาบุมารัมตารีบดูเขามาเลี้ยงไล่โรลนุ่งมาดูไล่งมดีมาปุ่งพานหิงใช้ทำมาสินน้ำเชลลำกันนุมิดางีมาทำมาปุ่งพานโอยระบานีนักลามารอมนั้นอามุคำดาวริบะอามาอีบะตัวเล่นหอยเนี่ยไล่ริบะมาฟังมาชิดงัชิกินุมิตาไล่ลิงท้าวิไล่บุงงามาชาบะฮาวคราบมาคอยเนี่ยไล่ริบะข้างปกช่างสิงสิดิกไล่ลิงท้าเนี่ยไล่ก็ดูริบะช่างเล่นละสินี่เฮนะพาจามามองดาอุวะกายายาลกะพักลางสิไล่บังนะพาวเตยนะเชี่ยมชานะมาคอยเนี่ยหัวนักคริบอามาอีบะตัวเล่นกิมาชาดางัชิชูมาหูชานะตบมองดาอิทิลลามาดิพาวมาคีเย่ทั้งปั๊มบมาดิสุลักนะส่งข้าดังดูฟ้าวอามุลักนะมาทันดะขับจิงสิงมาถอยนะมาดูดะขันเจโลบดิไลตีนิยามว่าปุ่นตานะดันหายงกะรีตาวสิกิไลนิ่งทาวสิบุอิราทาวนีระกะคุลละสิกิโอเอระกะดะอัฟนุงไอกิมารัมดะหายน้องชาบสิงไลยามาดิอาตัวปสิงไลสิงอดุนะมาคอยนะไลดิบคุลละสิกิอักวยบิดสันตุนะนุมิดางกิมาตามสิบุงากเชลกะไลอามาอีบะตัวเลนะคุณจามียามสุตาบิโอไอ้เนี่ยยามนุงไอจะมาดิคุลละสิกินาโอยบิสิงนะมาปุ่งพานะไลนิ่งทาวิสังเลนะสิมาไอ้คอยเนี่ยไลน์รีบสิเดกิเฮนะพาเจนมายุมซุมนะตรงคอยเนี่ยไลน์ไปยานะบสิมาอุระสิหายนะงั้นสิยุมบียุงคงยุงนะฮาวลีบสิมาสิมุงนุงไอ้บะไอ้งอนอันนี้ชูดเลยหายเงินมิตรดิตัวเรลสิลูตงเสียงนะอิสิงะเสียงบลาหันมารังกายนี่อิสิงพังละกะดับตัวเรลมารีปิกนะเสียลีบสิหายเงินเดกิดิอิสาวเยลพานะเชลละกะดับอะดูกามันจามยังกิมาฟัมดาไอ้น่ะหายนิ่งน่ะหายนะลากว่าฟัมมุขหายเชกมาดูดิไอ้คอยน่ะมาฟัมมาชิดเลยบชิดไอ้น่ะคุลละชิดฮาดอกตัวน่ะอะโตฟัมดาหิงชายตามบชิงกับลำบากนะบชิดคีบตาระบชอะโตปะลำดกิลานเจลัตัวน่ะหิงชายตามมันมายุมไม่กี่มังหันบิดน่ะมาฟัมมาชิดเลยกี่หายน่ะช่างเสียฟัมลาวรักระบชปุกเชียลปิกปกิวาดินัติไอ้คอยนั่นไล่ดิบะคุลละสิดะมาคอยกไอ้คอยกพุ่นนั่นไล่มีนาบยารอนไอ้คอยกอวังปังบามาดิขาทั้งบะสิงมังสิงสิดะมาคอยกสุขุลเสียมันนะไอ้คอยนั่นอ่างมามาเต็งปังกันมาคอยกสุมารมดมหินนับขวดนับไอ้เนี่ยการีกุมาขังจับขารเลยน้องเนี่ยตามยาเทลคุลไฮดันมิงทัวลิบะคุลละสิดะสฮีมังอาดีมาสักมาสู่ขังดับมีโอยามาตามาชีดะสังจับพังไอ้คอยเนี่ยปีบยารอนไอ้คอยกิตรงคอยนะคุลละสิมามังยี่มาเต้ากุมตามยาเทลคุลมังที่มาดูอดุมนะมังนะไม่ทานอะไรดีมาใครมาฟังมาชิชุไลกันนี่หายนะไอ้น่ะเสียปะท่าจะบ้ามาดีเลยใช่มาชิมาดีไอ้คอยนะไกดงนะเก่าเลยแต่บันนี้น้องนะพังเจริบะไอ้คอยกิตามยาเทลคุลละสิเทียกตะไกนะนุมิพามาหักนะไลดีมาใครไลบะชินี่ไอ้น่ะชุบปามจ้ะหายนะว่าก็ยาชุขนาดใหญ่จามียังชุมาชากิว่าก็ลุ้นก็ยาพงดอกตุนอามาอีบะตัวเล่นกันตานันมาทำดีอดมักชัดขี้ข้ามบยาดีฮัลโหลก็บยารอยดมาทำดีอาหิงอิสิกหัวลับปะอาหิงอิงลับแต่อิงลับนุ่งสินะสิลับมาทำมาดูยอยมาทำมาสิพาวว่าก็ยาก็ยาวดูมามิตรมาปีตานะกุดทักรับตุเรียลกุมนะมารำสัลีบะดูกิมาป้าละดูดมากุนนะมามิตรอดมาปีสะดมตานะไล่ไม่มาขาดยังทาระกันเลยมาทำมาเสียดขังเอาดันอามันบะไล่โรไล่ขานุงดิการีกุมมังอาลมาชามาขังตากุบตานันกุมนักขับงาลักเลยบะดูไกเรลไกเจ้าดันโอ้ยมาดูบุโอ้บะไกเรลไกเจ้าดันมาปีตานักกับนะโอ้หายนักของไล่งามมาชามูรูบะดูเด็กเลยखुशी या कौन भी दूधी मंगाला तो खर खर खर
ihing na hing sarabani masagi mafam khuding makta chingkup sawa makai marang turang lang thang sagup yan migi mong phachana shuk laban adu khushi akon bisina ma ki masha sid laitim oina leibana mak shiba makti siawde mapangal makti pungun mun bi khide hoyum lai hing sabadu nadi haidana na hena mak lairo lai khanum du tan makut adu tin kalai shashi loi loi re nai di lai nung lai kha dai di pung sha ka ya le lo ra boy re ko haidana mak lai nung lai kha do phawalak lang masaro tap fukalai kaya lo kay jaw dun awang ma mathak tu dek khong darak libado mak na ta kaya lo kay jaw gi makhol ta bada mamit mana khang sing singi lai ngam do ayum sida ba shasibu lengor ba win thi na ngam dre na tawri bas masadu di lairol nung du gi mapung phana phugalak li adu phane am no wangi sauba turel aruba turel lamago maram sana thangya adugi maram tari mathak phawde ma kakhatri bani nung shathi karam na kakhat kada banu khanbada makhong makhut asisu ipang pang thana makhong makhut kak le yaw khidabagum masada phawri makhut ani maktudi adum mapangal kharadi lai makhut ye thangba khushi yakon bi sibudi ti chauna pomle khushi yakon bi kanni ye chali baduna madugi maram du ikut kut masadu da kanni ye chalaga lai makhut ye thangbu isu kanna hauraban adu muk pa khot pading hamde ai khwangi makhagi saruk singa sibo yaurabum na khalli dai shashida ayum sidaba aibang sim maku nang na thaujan bi badagi khushi yakon bi sigi mayaina ai thawai makti hingore adubo kaya ambo kuironi eda ai khushi yakon bi se loina rabadi ai gi sasi yamna thuna phagalak osilak pasu masana lakani kai gi maruk kairel kai jao ai di mafam sirigi kakhalak pangam loi dawri karam tau sige maruk ai di onthok na awa ba hai ba do oire da ko kairel kai jao dun hauna khong darak li amai ba tolen gi masa ai gi maruk lai ngam thawai thara ba su nang ge nanak yaung na ai song tharak ati ngai kho maruk nang wang laba mafam du dagi lai kha si tam na song tharak labadi nang shoi na thawai thagani hayeng nongan ba fawdi lang lairai du dal ngai ro lairai du de leklo ai su mafam asida kari su thoidok pa tawdre nongalak labada ai khoi ani yamu una sit thengna sikho aidan pukmen pawme nari amai ba tolengi masal laingam khangling asidi mahak sau sanglaba hingsabagi mapangal matik miyai kayagi matik kange haibro amadi hingsai tamana pai khiba khoyum lai kulai thangya adugi matik magul sakchana makna khang makna mamangi matamdadi mahaki makuta kuchiya kon bi siribani mahaku maiki wa piba ngamgeda taibang palsida kana laiti haiduna khalluba adu bunga sidi ma kuthi ba haibdu nangi mahak mangai re haiduna chatlu brab ahingi matam asid nakalama romdan singnung khulda khunja mata tumna bayadi mioi amadagi ani digi pawdum sandokhibana tompong haiba wahayed khunja singasi hausik horel hingsai tambasin makhoina lairiba khulllasida landara kadra khanbada makhoidi ningsha thiri saba faw inti nungaina chanadrabani nipi angang mules chonba kharadi hek kudong thiba mananggadabagi mami urabadi mafamasi thadokna mathwai hingnaba chelongnaba haida pudyom thayom babu yomna ta pairaga sin khiyana bagi mongda thamnaraga leiraba khogi allam kharadi tummo potharo haiba yadaba makai khulapa mingam bagi shumanga duda maijau thadan ikoi khoina phamna mai teknaraga le
ahal lamalsing asin asumna lairibanina mingambasina di karamna sanglaga potharugani kulakpa ama oirabasu mahaki nupi amadi manairoibi sing adudi loina pothahan khraban mingambasu al sing adugi marakta phamna mai adu tekpa yaur ahal lamana hai ha inaw ibungo kulakpa hai khoi di ons thonglo ning sa thiri da ko nawa walan thengda kaya yaurakpana ipangalsu haujikti shole sahi humpu sudriba ikhoisi sahi marpu maudra pangal sole khwang kole ipangal pumna maksu pungtek tek haujikti nahana khoina kari tawba yage haibadu khanawni kanana khangani thangdaba mikopta ai khoigi singasi su tongkhibra khangbanati mingambana tada amadi mama khoi al sing su tabi kari su thoidokpa tawroida ai khoina leiriba singum khulla sidadi mamang hingsa ba ani yakai duna leirambaduna fawba changba henjin mangam khidribadudi al sing su hena khangbiribaduni kari su thoidokpa khanbiganu wakal laina oina ba adugi serupudi ahal lama lai guru sing haugzik pothabibana phagadra haidana khanjaido nana oiba nasa oiba ainadi ahal lama namu khairi hibungo khulakpa ngai khone nangi mama wa ma haigini nangna ponglai da lai thoibungo mamangi matamda miram lena sibu sin mathong na ingsa ba ani khangna salam badudi makoigi masada koyum lai matik leiba khulai yau khidi madu fawa lakna bangam khidri baduni adubu haujikti hingsa ba sing yakai rak liba se koyum lai matik leira ba khulai yau ri banini nahada suai khoina lai ba singma sigi thangna ba singma sida na to ningkhai ge labagi laikrak sepa maka yairam liba do saphong lakpa numitta hingsa baduna khanda ba yade ni bung matik leira ba khulai ni ni makoina pai ri ba sing amai ba tolen mahak na phauba kidana haujik phauba hanna phauba yenglaktriba sini alamana mukhari chumi tadagi wafamdo ai shuadu gini kiriba si kari gidi kiroi hengsa ai tambai khoina phau lakna phana bangam loidaba makutta achau matik laira khoyum lai dagi hen ba khulai kaya su loina ribanina ai khoi sing phaibok oina lairiba khambrang na lairiba singnum khullasi thambu thamko saura singnum kaya phaubu utphul loina odhan mangamba hingsa ba ngakthani ni handak saphong lakliba sidi mingamana ahallamal singasi mabuk ningasi kharata oirabasu phathana ba haidana mahakna ahallamal singna su tabi nasa oiba aina kariguma matang haisagi aigi khuttasu maniyai oyo mahaksu leiri maniyai oyo mahaksu mapu mahakna khusiam haina sembirakiba athoiba khulai miyamui damakta mang thana thawai thaba ngamgadaba nasana naw ai leiriba sidi mahakni hende henjelaksenu aigisu angama phudoktuno kunja miyam sibu chungoi sana khanduna ngaksege ha khulakpa nangi wafam sibudi thagatli nangi na thaunga dubu suai koina thagatini adubu ibungo tarak hingjariba laijariba kunja masing yamdraba sida amuk landara kadrasini makhoi minam tatabada mi leihong khanglibani khoi sing asida phaujelak thok hek khongpak aduna mari dang mangarak tang meklamlo khulla si pungpak sing asi thum dori bani ni bung haida amaga wori wa khong kaya se puthok na haina alamal sing asin makhoi aki badone gen tidra kadai gi tamthi ra khulai ke ya se puthok na hingsa bi sing asin amadu phau pairi haina haijeli mingam baduna mak masu alamal sing asi bu kidana ba haidana makhoi se marai gi mong da makwari tawri matamashida khangaudana makhoi he khamprang na lairi ba makhoi khullasi gi mamang na lairi ba sing ase thak ni porli alamana pakatna phuk hawgatlaga khudom bi do mai ke do na thinna lakle tu ai khoi gi mang da lai krak san na lairi ba sing ase nikli ba siengo ai khoi na lairi ba sing ase jong hak ngai ne niklakada ba ai khoi gi mai kai tamna hingsa ba lakle ne hebongo mai di mutasi mai mangal phangla ba ai khoi gi likhol lirak la haida al singa mingam bagi sumang masida lairi bising do joy haijal
ꯃꯤꯉꯝꯕꯗꯨꯗꯤ ꯑꯍꯜꯁꯤꯡ ꯑꯗꯨꯒꯤ ꯃꯑꯣꯡ ꯑꯗꯨꯗ ꯅꯣꯛꯁꯤ ꯀꯗꯥꯏ ꯀꯔꯤ ꯍꯥꯏꯁꯤꯒꯦ ꯀꯗꯥꯏ ꯃꯍꯥꯛ ꯆꯃꯝꯅꯕ ꯍꯥꯏꯕꯗꯨ ꯑꯣꯏ ꯍꯥꯏꯕꯒ ꯇꯧꯕꯒ ꯃꯈꯣꯏꯅ ꯂꯩꯔꯤꯕ ꯃꯃꯥꯡꯁꯤꯡ ꯑꯁꯤꯗ ꯌꯥꯝꯅ ꯀꯟꯕ ꯑꯍꯧꯕ ꯁꯥꯐꯨ ꯑꯃꯗ ꯕꯣꯞ ꯂꯥꯎꯅ ꯊꯣꯝꯂꯛꯈꯤ ꯍꯥꯟꯅꯗꯒꯤ ꯃꯩꯒ ꯆꯠꯇꯅ ꯂꯩꯀ꯭ꯔꯛꯀ ꯆꯠꯇꯅ ꯍꯤꯡꯁꯥꯕ ꯑꯃꯒꯤ ꯈꯨꯐꯨꯗꯒꯤ ꯐꯤꯕꯝ ꯁꯣꯏꯅꯥꯏꯗꯨꯅ ꯂꯩꯔꯤꯕ ꯁꯤꯡ ꯑꯗꯣ ꯍꯟꯗꯛꯅ ꯑꯃꯨꯔꯛ ꯊꯣꯝꯂꯛꯄꯗ ꯁꯤꯡ ꯑꯗꯣ ꯇꯪꯈꯥꯏ ꯑꯃ ꯄꯩꯊꯣꯔꯛꯄꯅꯤ ꯁꯤꯡ ꯃꯌꯥꯏ ꯊꯤꯒꯥꯡꯗ ꯍꯦꯛꯇꯃꯛ ꯌꯥꯟꯁꯤꯟ ꯀꯛꯁꯤꯜꯂꯛꯄꯒꯤ ꯃꯑꯣꯡꯗ ꯇꯧ ꯃꯥꯏ ꯑꯃꯨꯛ ꯇꯣꯏꯕ ꯃꯈꯣꯡ ꯃꯈꯨꯠ ꯐꯦꯗꯔꯤꯡ ꯀꯥꯎꯏ ꯄꯥꯈꯠꯄꯅ ꯂꯣꯏ ꯃꯤꯡ ꯑꯃꯗꯨꯅ ꯑꯍꯜ ꯂꯃꯟꯁꯤꯡꯗꯨꯒꯤ ꯃꯥꯡ ꯂꯩ ꯈꯨꯟꯖꯥ ꯃꯤꯌꯥꯝ ꯑꯗꯨꯕꯨ ꯇꯥꯅꯕ ꯃꯈꯨꯠ ꯑꯅꯤꯗꯨ ꯂꯣꯟꯅꯅ ꯈꯨꯟꯖꯥ ꯃꯌꯥꯝ ꯌꯨꯝꯗꯒꯤ ꯃꯄꯥꯜ ꯊꯣꯛꯄꯤꯒꯅꯨ ꯈꯨꯜ ꯑꯁꯤ ꯊꯥꯗꯣꯛꯂꯒ ꯆꯦꯟꯕꯤꯈꯤꯅꯨ ꯌꯨꯝꯗ ꯃꯩ ꯑꯁꯦꯡꯕ ꯊꯥꯜꯂꯕꯁꯨ ꯂꯣꯏꯅ ꯃꯨꯊꯠꯄꯤꯌꯨ ꯃꯩꯒꯤ ꯃꯉꯥꯜ ꯐꯪꯍꯟꯕ ꯊꯣꯛꯍꯟꯈꯤꯕ ꯌꯥꯗꯦ ꯍꯥꯏꯗꯨꯅ ꯂꯥꯎ ꯈꯨꯟꯖꯥꯁꯤꯡ ꯑꯗꯨꯁꯨ ꯇꯨꯝꯅ ꯍꯤꯞꯅꯗꯕꯅ ꯀꯣꯛ ꯍꯥꯏꯗꯨꯅ ꯃꯈꯣꯏꯒꯤ ꯃꯥꯡꯗ ꯂꯩꯔꯤꯕ ꯆꯤꯡ ꯑꯁꯤꯗ ꯁꯥꯐꯨ ꯀꯟꯅ ꯊꯣꯝꯂꯛꯂꯤꯕꯗꯨꯒꯤ ꯃꯔꯛꯇ ꯃꯤꯡ ꯑꯃꯅ ꯂꯥꯎꯔꯛꯂꯤꯕꯗꯨꯁꯨ ꯇꯥꯟꯅꯔꯦ ꯃꯁꯥꯒꯤ ꯏꯃꯨꯡꯗ ꯃꯪꯒꯣꯟꯗ ꯊꯥꯅꯔꯝꯂꯤꯕ ꯃꯩꯁꯤꯡ ꯑꯗꯨ ꯄꯨꯡ ꯃꯨꯊꯠꯅ ꯄꯨꯡꯃꯝ ꯃꯝꯃꯒ ꯂꯩꯅꯔꯝꯃꯤ ꯅꯨꯄꯤ ꯑꯉꯥꯡꯁꯤꯡꯗꯤ ꯃꯆꯤꯟ ꯃꯦꯅꯗꯅ ꯀꯞꯄꯁꯨ ꯌꯥꯎꯔꯤ ꯅꯤꯄꯥꯁꯤꯡ ꯑꯗꯨꯅ ꯈꯣꯡꯐꯝ ꯁꯦꯝ ꯌꯨꯝ ꯑꯗꯨꯒꯤ ꯃꯪꯒꯣꯜꯗ ꯈꯔ ꯂꯩ ꯁꯨꯃꯥꯡꯗ ꯈꯔ ꯂꯩ ꯊꯣꯡꯖꯤꯟ ꯄꯥꯟꯗ ꯈꯔ ꯂꯩꯅ ꯑꯀꯤꯕ ꯇꯨꯁꯣꯟꯕꯁꯤꯡꯒꯨꯝ ꯑꯍꯜ ꯂꯃꯟꯁꯤꯡ ꯑꯗꯨꯁꯨ ꯃꯤꯉꯝꯕꯒꯤ ꯃꯪꯒꯣꯜ ꯑꯗꯨꯃ ꯆꯦꯟꯈꯠꯅꯔꯒ ꯃꯪꯒꯣꯜ ꯃꯁꯤꯒꯤ ꯊꯛ ꯅꯤꯛꯂꯒ ꯂꯩ ꯃꯤꯉꯝꯕꯗꯨꯅ ꯃꯍꯥꯛꯅ ꯂꯦꯞꯂꯤꯕ ꯀꯣꯡꯐꯝ ꯑꯗꯨꯗ ꯂꯦꯞꯅ ꯃꯈꯨꯠꯇꯨ ꯈꯨꯇꯨꯝ ꯇꯥꯅ ꯁꯤꯡꯗꯨꯕꯨ ꯕꯣꯕ ꯊꯨꯝꯂꯛꯅ ꯁꯤꯡ ꯇꯪꯈꯥꯏ ꯑꯃ ꯐꯛꯅ ꯅꯟꯊꯔꯛꯀꯗꯕꯒꯤ ꯇꯧꯔꯤꯕꯗꯨꯗꯤ ꯌꯦꯡꯉꯤ ꯑꯩꯈꯣꯏꯒꯤ ꯃꯥꯡꯗ ꯂꯩꯔꯤꯕ ꯁꯤꯡ ꯑꯁꯤ ꯇꯪꯈꯥꯏ ꯇꯥꯅ ꯀꯔꯤꯒꯨꯝꯕ ꯍꯩꯔꯥ ꯑꯃꯗ ꯊꯥꯡ ꯍꯩꯖꯤꯔꯥꯡꯅ ꯀꯛꯄꯒꯨꯝꯅ ꯇꯪꯈꯥꯏ ꯃꯄꯨꯡ ꯐꯥꯅ ꯅꯟꯊꯒꯦꯗꯅ ꯇꯧꯔꯛꯂꯤꯕꯁꯤꯕꯨ ꯀꯔꯤꯅꯣ ꯃꯁꯤꯅ ꯅꯟꯊꯔꯛꯂꯕꯗꯤ ꯑꯩꯈꯣꯏꯒꯤ ꯈꯨꯜꯁꯤ ꯈꯔꯗꯤ ꯁꯣꯛꯀꯅꯤꯁꯦ ꯁꯤꯡ ꯑꯅꯤ ꯀꯥꯔꯛꯀꯤ ꯂꯣꯛꯂꯝ ꯂꯩꯔꯤꯕꯁꯤꯁꯨ ꯃꯃꯥꯡꯒꯤ ꯃꯇꯝꯗ ꯁꯤꯡ ꯃꯇꯣꯜꯁꯤꯡ ꯑꯁꯤ ꯅꯤꯡꯈꯥꯏꯔꯛꯄꯗꯒꯤ ꯐꯅꯌꯥꯝꯗꯤ ꯊꯟꯈ꯭ꯔꯕꯅꯤ ꯌꯦꯡꯕ ꯇꯥꯏꯗꯅ ꯍꯟꯖꯤꯟ ꯊꯣꯝꯂꯛꯄ ꯂꯦꯞꯂꯤ ꯑꯆꯧꯕ ꯂꯩꯇꯨꯝ ꯑꯃ ꯂꯩꯅ ꯊꯣꯝꯗꯨꯅ ꯊꯨꯒꯥꯏꯔꯛꯄꯁꯤ ꯃꯉꯥꯏꯔꯤ ꯁꯤꯡ ꯑꯁꯤꯗ ꯇꯧꯔꯛꯂꯤꯕꯁꯤ ꯃꯤꯉꯝꯕꯗꯨꯅ ꯃꯁꯤꯗꯤ ꯌꯥꯔꯣꯏꯗꯧꯔꯤ ꯈꯟꯗꯨꯅ ꯃꯍꯥꯛꯀꯤ ꯐꯤꯖꯤꯗ ꯌꯦꯞꯇꯨꯅ ꯊꯝꯂꯤꯕ ꯑꯉꯥꯡ ꯑꯁꯤ ꯃꯍꯥꯛꯀꯤ ꯃꯆꯥꯁꯤ ꯇꯥꯏꯕꯪ ꯑꯁꯤ ꯐꯥꯎꯔꯛꯇ꯭ꯔꯤ ꯐꯥꯎꯕꯗꯤ ꯁꯣꯛꯂꯔꯣꯏꯒꯦ ꯊꯦꯡꯂꯔꯣꯏꯒꯦ ꯍꯥꯏꯗꯨꯅ ꯈꯟꯗꯨꯅ ꯂꯩꯈ꯭ꯔꯕ ꯃꯅꯤꯌꯥꯏ ꯑꯣꯏꯕꯗꯣ ꯃꯇꯝꯅ ꯌꯥꯗꯕꯅ ꯃꯍꯥꯛ ꯐꯤꯖꯤ ꯑꯁꯤꯗ ꯉꯁꯥꯏꯗꯒꯤ ꯌꯦꯞꯇꯨꯅ ꯃꯁꯥꯒ ꯊꯥꯒꯣꯟꯅꯅ ꯂꯩꯔꯤꯕꯅꯤ ꯐꯤꯖꯤ ꯑꯗꯨ ꯄꯥꯏꯅ ꯃꯍꯥꯛ ꯍꯦꯛ ꯈꯨꯗꯣꯡ ꯊꯤꯅꯤꯡꯉꯥꯏꯒꯤ ꯃꯁꯛ ꯑꯣꯏꯔꯛꯂꯕꯗꯤ ꯃꯥꯒꯤ ꯇꯣꯉꯥꯟꯕ ꯂꯪꯉꯣꯂꯪꯗ ꯁꯋꯥꯎ ꯆꯦꯛ ꯑꯗꯨ ꯑꯣꯜꯂꯒꯦ ꯁꯤꯅꯤ ꯃꯍꯥꯛ ꯉꯥꯏꯗꯨꯅ ꯂꯩꯔꯤꯕꯁꯤ ꯍꯥꯏꯕ ꯇꯧꯕ ꯁꯤꯡꯃꯥꯏ ꯇꯪꯈꯥꯏ ꯍꯦꯛꯇꯃꯛ ꯌꯥꯟꯊꯔꯛꯂꯒ ꯃꯈꯣꯏꯒꯤ ꯆꯤꯡꯅꯨꯡ ꯈꯨꯜ ꯂꯩꯕꯁꯤꯗ ꯅꯟꯊꯒꯗꯕ ꯃꯌꯥ ꯀꯥꯗꯅ ꯐꯀꯠ ꯍꯧꯔꯛꯂꯤ ꯃꯤꯉꯝꯕꯁꯨ ꯐꯤꯁꯤ ꯑꯗꯨꯗ ꯀꯤꯔꯤꯕ ꯃꯅꯤꯌꯥꯏ ꯑꯣꯏꯕ ꯖꯔꯦꯠ ꯁꯦꯒꯥꯏꯔꯒ ꯃꯈꯨꯠ ꯌꯦꯠ ꯊꯪꯕꯗꯨꯅ ꯀꯔꯤ ꯃꯈꯨꯠ ꯑꯣꯏ ꯊꯪꯕꯩ ꯈꯨꯕꯥꯛꯇꯨ ꯊꯝꯃꯒ ꯇꯩ ꯑꯗꯨꯒ ꯃꯊꯕꯥꯛꯇꯨ ꯊꯞ ꯂꯥꯎꯅ ꯅꯞꯁꯤꯟꯈꯤꯕꯅꯤ ꯈꯪꯍꯧꯗꯅ ꯃꯤꯉꯝꯕ ꯃꯁꯥꯁꯤ ꯆꯥꯎꯔꯕ ꯁꯋꯥꯎꯁꯦ ꯃꯁꯥ ꯃꯔꯤ ꯄꯥꯟꯕ ꯃꯔꯤ ꯂꯣꯡꯕꯗ ꯑꯣꯟꯊꯣꯔꯛꯂꯤ ꯃꯐꯝ ꯑꯁꯤꯗꯒꯤ ꯋꯥꯡꯅ ꯁꯦꯛ ꯍꯥꯏꯗꯨꯅ ꯄꯥꯏꯔꯒ ꯃꯌꯥꯗꯨꯗꯒꯤ ꯈꯥꯝꯕꯤ ꯃꯩꯔꯥ ꯑꯔꯥꯕ ꯀꯥꯝꯕ ꯑꯣꯟꯊꯔꯛꯂꯤꯕ ꯆꯥꯎꯔꯕ ꯆꯤꯡꯄꯥꯛꯇꯨ ꯃꯈꯣꯏꯒꯤ ꯈꯨꯜ ꯑꯁꯤꯗ ꯅꯟꯒꯗꯕ ꯈꯖꯤꯛꯇ ꯉꯥꯏ ꯆꯤꯡꯂꯥꯏꯗꯒꯤ ꯍꯦꯟꯅ ꯆꯥꯎ ꯁꯥꯡꯂꯕ ꯈꯣꯌꯨꯝꯒꯤ ꯇꯝꯊꯤꯔꯕ ꯃꯅꯤꯌꯥꯏ ꯑꯣꯏꯕꯒꯤ ꯃꯇꯤꯛ ꯃꯌꯥꯏꯅ ꯑꯣꯜꯂꯕ ꯁꯋꯥꯎꯁꯤꯛ ꯃꯁꯥꯅ ꯄꯣꯞ ꯀꯟꯅ ꯂꯩ ꯊꯨꯅ ꯆꯥꯎꯔꯕ ꯆꯤꯡꯄꯥꯛ ꯆꯤꯡꯃꯥꯏꯗꯨꯕꯨ ꯃꯇꯨꯞ ꯇꯥꯅ ꯆꯤꯐꯨ ꯁꯥ ꯃꯈꯩ ꯃꯍꯥꯛꯅ ꯊꯨꯒꯥꯏꯔꯝꯃꯤ ꯃꯈꯣꯏꯒꯤ ꯈꯨꯜ ꯑꯁꯤ ꯄꯨꯡꯃꯨꯅ ꯍꯦꯛꯇ ꯏꯐꯨꯜꯅ ꯄꯨꯡꯊꯟꯕꯅꯤ ꯉꯥꯏꯍꯥꯛꯇꯪꯗꯤ ꯑꯃꯅ ꯑꯃ ꯎꯅꯕꯗꯤ ꯂꯥꯏꯔꯗꯅ ꯏꯐꯨꯟꯅ ꯅꯨꯡꯁꯤꯠꯄꯨ ꯍꯦꯛ ꯀꯨꯝꯕꯅꯤ ꯍꯤꯡꯁꯥꯂꯩ ꯇꯝꯕꯗꯣ ꯃꯈꯨꯠꯇ ꯆꯥꯎꯔꯕ ꯈꯣꯌꯨꯝ ꯂꯥꯏꯒꯤ ꯂꯩꯌꯩ ꯄꯥꯏꯕ ꯍꯤꯡꯁꯥꯕꯗꯨ ꯂꯩꯌꯩꯗꯨꯅ ꯄꯣꯞ ꯊꯣꯝꯅ ꯊꯨꯒꯥꯏꯔꯛꯂꯝꯕꯗꯣ ꯊꯪꯅꯕ ꯁꯤꯡ ꯑꯁꯤꯁꯨ ꯃꯍꯥꯛꯅ ꯊꯨꯒꯥꯏꯒꯦ ꯍꯥꯏꯗꯅ ꯌꯦꯡꯂꯨꯕꯗ ꯁꯤꯡ ꯑꯗꯨ ꯎꯗ꯭ꯔꯦ ꯏꯐꯣꯜꯅ ꯄꯨꯡꯀꯨꯞ ꯀꯨꯞꯈꯤꯕꯅꯤꯅ ꯃꯍꯥꯛꯅ ꯊꯨꯒꯥꯏꯔꯤꯕ ꯁꯤꯡ ꯑꯁꯤꯒꯤ ꯃꯐꯣꯜꯗ ꯑꯣꯏꯔꯕꯣꯏ ꯅꯤꯡꯗꯨꯅ ꯃꯐꯝ ꯑꯁꯤ ꯆꯧꯀꯥꯟ ꯀꯥꯜꯂꯒ ꯆꯠꯈ꯭ꯔꯦ ꯐꯅꯌꯥꯝ ꯀꯨꯏꯅꯗꯤ ꯃꯈꯣꯏꯒꯤ ꯈꯨꯜ ꯑꯁꯤ ꯑꯃꯨꯛꯇ ꯑꯣꯏꯕ ꯏꯐꯨꯟ ꯏꯔꯥꯡꯅ ꯄꯨꯡꯂꯣꯏꯕꯅꯤ ꯃꯤꯉꯝꯕꯗꯨꯁꯨ ꯁꯋꯥꯎꯁꯦ ꯑꯣꯜꯂꯒ ꯆꯤꯡꯗꯨꯝ ꯆꯤꯡꯃꯥꯏꯗ ꯊꯨꯒꯥꯏꯈ꯭ꯔꯕ ꯃꯇꯨꯡꯗ ꯇꯥꯏꯕꯪ ꯃꯤꯑꯣꯏꯕꯒꯤ ꯂꯪꯉꯣ ꯂꯪꯗꯥꯏ ꯂꯧꯔꯒ ꯏꯐꯨꯜ ꯑꯗꯨꯅ ꯃꯁꯥꯗꯣ ꯂꯩꯀꯨꯞ ꯇꯥꯅ ꯊꯣꯛꯂꯕꯗꯨꯅ ꯅꯟꯁꯤꯟꯈ꯭ꯔꯕ ꯅꯣꯡꯉꯔꯝꯗꯒꯤ ꯄꯨꯡꯖꯥ ꯁꯋꯥꯎ ꯆꯦꯡꯅ ꯁꯦꯛ ꯍꯥꯏꯅ ꯁꯤꯡ ꯑꯁꯤꯒꯤ ꯑꯀꯣꯏꯕ ꯇꯥꯟꯕꯁꯤꯡ ꯎꯄꯥꯜ ꯇꯣꯡꯅ ꯈꯣꯡꯂꯛꯄꯒꯤ ꯃꯈꯣꯜ ꯇꯥꯕꯗ ꯃꯤꯉꯝꯕꯗꯣ ꯃꯥ ꯋꯥꯈꯜ ꯂꯥꯛꯂꯦ ꯃꯁꯥꯗ ꯕꯔ ꯈꯞꯇꯣꯡꯅ ꯐꯨꯛ ꯂꯥꯎꯅ ꯍꯧꯒꯠꯂꯛꯏ ꯍꯦꯛꯇ ꯏꯐꯨꯡꯅ ꯄꯨꯡꯊꯟ ꯊꯜꯂꯝꯃꯤ
masaga pungloi iwaw alamal singsu lok ang kukum kukudan masana inariba piyadano yom silaga ipul dagi ngak thuk na bahai na lainai marai ba fabana khunja amata so out makhoi na lairiba yum singa desu amata kin thab soga pan madi le hodri adu khunja anambari lok ang kukum kukuda khoi ipul singa ning sa so hanjan ba khara makha yauna khibanara imung manung amuk toiba ipuna pungloi loi mingamado mareng bala thangkat laga chor sting tana hontai hingsa wadam tam chat kribado mang ure nonglam dagi mangal khara khara yela padu masil da so ashom na choli sirang manida shamna adelida amu khanna hingsa itam basing ai khoina lairi basigi mai kai tamna lakpi da boy shano haidam masila da choi nongan pung taurak labada makhoi na lairi ba sing adugi singmai singkhong da su sawaw sek amadi ayuk nongam nai matam da sakta ba tongan ba thawai pan ba ji ba sing khongnarak pagi makol ta ba torel gum na maram chat na lairi ba du torban du da tum na maya ka makhai lairi ba kairel ka jaw do mami sing akoi ba di yeng lo ba nongan pung tauram ba du da mag masad khangning sangi matau laingam adu laingam hain torbal du dagi lak atun ko thai laingam tadi laingam su isi singai masad wa man hen man tum khiboi makhwangi makhagi saruk singin padrak tan ikheng na pungloi masad ngang singang kaire ka jaw do mak ning sathi aki maruk loi laingam masibu kudong thiba nanglam lagadra khanda liya palaitena kaul phaniam kuina hanjelanjin kaura matungda lainga madesu mana konga taraboy chauraba kairel kai jaudun kawrak libado khon thangi na mahakna tai luraba makha side laiban ai ge marup loi kairel kai jau ai tare ai di pungmai tum tharredna ai tare ai ge marup loi laingam nangbu yarabadi mathak asida kakhalak logaba ai khoina puina mafam asida laibada khudong thininga gi masak oiragani purel khulgi mai kai tamna nangbu puduna ina salagi yarabadi nang mafam asi phauda kakhat piak loba laingamna ai gi marup loi kai rel kai jaw ai bu harau ganu ai gi khwangi makha khong singa si pungsi sidana malang pana tauna mafam asida gi kakhalaka dabdasu ai gi ipangal irep laitri ai khusiya kon bisisu mangal khrap tanan gumna khap tuna lairi ai ge ye thangba khut asisu utu muk saw na pom le khut oi thangba ani muki sang na saw le ye thangba khut asi khusiya kon bisini ye chaliba maram masikap ikut na maram tana lairi kairel ka jaw do makhong athin ba makai pambai leitna kap kan khongli mahang ne hekumda basung ya da ngam da gum ta asumna kayam kuina laiba tari makois nakala maromna puren khulade ningsha thibana loiraba kulak pa mani gi mafamda singsang lan ngambi amadi api sana adu ngarang nganglare langam gi khungul da libiru so haida mani asinadi khudong thiba kaya samayong yaraba matungda masana khangnam laingam suksoi soidana halakani haina mabuk ningdo lepta khungul liru so haiba yad singsang lan ngambina nipa ngarang dagi natra ahinga tumdaba khai nanaw nupi api sinasin aingon na ningay tawduna amuk tadi khungul lihan biri so hayo na hayo ba sinangon magtahayo bang amdrabas hausi kinong sungalak nang amuk ta sa piro ka nanaw dugi khungul libiro ba kayo ba patta ba koyom lain nanaw dugi matung inaram na kudong tiba taram lagadi nang ningam oida nipa manina nipiya aduk yaw na ning sathi ganuda nipa sidi nipa oini hingadaban mahang makhong na thong na set kibado soidan halakani maha karisu ipa tolen imalu sige manak di salam ai ga yaba yawdrabadi mak setpangam soidan halakan anam su yamna kanman masana hadagi matanga sid wakal di khara tajara sanu kayo bagi mahaki makutasu matik me ai lairi ba khulai amasu loina kribadudi
ꯑꯩꯁꯨ ꯅꯨꯡꯉꯥꯏꯕ ꯅꯠꯇꯦ ꯑꯩꯗꯤ ꯏꯔꯦꯝ ꯈꯛꯅꯤ ꯍꯥꯏꯅ ꯈꯟꯖꯔꯤꯕꯅꯤ ꯑꯗꯨꯒꯤ ꯁꯔꯨꯛꯄꯨꯗꯤ ꯄꯤꯁꯅꯥ ꯀꯔꯤꯁꯨ ꯅꯨꯡꯁꯥ ꯊꯤꯒꯅꯨꯅꯦ ꯑꯩꯒꯤ ꯏꯅꯥꯎ ꯂꯥꯏꯉꯝ ꯁꯨꯡꯁꯣꯏ ꯁꯣꯏꯗꯅ ꯍꯜꯂꯛꯂꯒ ꯃꯌꯥꯝꯕ ꯑꯩꯉꯣꯟꯗ ꯂꯥꯜꯂꯦ ꯍꯥꯏꯗꯨꯅ ꯈꯨꯔꯨꯝꯂꯒꯗꯕꯅꯤꯅꯦ ꯃꯍꯥꯛꯀꯤ ꯅꯤꯡꯉꯥꯏ ꯆꯀ꯭ꯔꯤ ꯑꯩꯅ ꯈꯪꯏ ꯑꯩꯅ ꯁꯨꯝ ꯅꯥꯎ ꯆꯥꯎꯍꯜꯂꯕꯗꯤ ꯇꯨꯡꯒꯤ ꯄꯨꯟꯁꯤꯗ ꯏꯅꯥꯎꯁꯤꯅ ꯐꯠꯇꯅꯨꯡꯗ ꯊꯣꯔꯛꯂꯕꯗꯤ ꯃꯍꯥꯛꯅ ꯉꯝꯗꯨꯅ ꯑꯗꯨꯃꯛ ꯆꯠꯂꯒ ꯑꯩ ꯍꯌꯦꯡꯋꯥꯏ ꯅꯤꯡꯉꯝꯃ ꯑꯣꯏꯅꯤ ꯑꯩꯒꯤꯗꯤ ꯏꯅꯥꯎꯅꯤꯅꯤ ꯍꯥꯏꯕ ꯃꯍꯥꯛꯅꯁꯨ ꯍꯥꯏꯔꯤ ꯃꯇꯝ ꯑꯁꯤꯗ ꯈꯪꯍꯧꯗꯅ ꯅꯨꯄꯤ ꯑꯃꯅ ꯆꯩꯅꯥꯈꯣꯜ ꯐꯪꯅ ꯀꯟꯅ ꯎꯔꯥꯎ ꯊꯔꯥꯎꯕꯒꯤ ꯃꯈꯣꯜ ꯑꯃ ꯑꯔꯥꯞꯄꯗꯒꯤ ꯃꯈꯣꯏꯅ ꯇꯥꯔꯦ ꯌꯥꯝꯅ ꯍꯧꯅꯅꯤ ꯂꯥꯎꯔꯛꯂꯤꯕ ꯍꯧꯅꯅꯤ ꯃꯈꯣꯜ ꯇꯥꯍꯜꯂꯛꯂꯤꯕꯅꯤ ꯈꯨꯟꯖꯥ ꯃꯤꯌꯥꯝꯁꯤꯡ ꯃꯁꯥ ꯃꯁꯥꯅ ꯇꯧꯅꯔꯝꯕ ꯊꯕꯛꯁꯤꯡ ꯑꯗꯨ ꯆꯞ ꯆꯞ ꯂꯦꯞꯂꯒ ꯏꯃꯨꯡꯗꯒꯤ ꯃꯄꯥꯜꯗ ꯊꯣꯔꯛꯂꯒ ꯃꯥꯏꯀꯩ ꯂꯥꯎꯔꯛꯂꯤꯕꯗꯣꯝꯗ ꯌꯦꯡꯉꯤ ꯃꯅꯤ ꯑꯗꯨꯁꯨ ꯃꯉꯥꯏꯔꯦ ꯊꯣꯡꯒꯥꯜ ꯑꯗꯣꯝꯗ ꯊꯣꯔꯛꯂꯒ ꯃꯈꯣꯜ ꯑꯗꯨꯕꯨ ꯂꯥꯛꯁꯤꯟꯅ ꯇꯥꯔꯤ ꯀꯞ ꯂꯥꯎꯗꯨꯅ ꯂꯥꯎꯔꯛꯂꯤꯕ ꯈꯣꯟꯖꯦꯜ ꯑꯁꯤ ꯄꯨꯀꯥꯎ ꯈꯨꯜꯂ ꯁꯣꯝꯗꯒꯤꯅꯤ ꯍꯥꯏꯕꯗꯨ ꯈꯪꯏ ꯑꯗꯨꯗꯤ ꯀꯅꯥꯒꯤ ꯈꯣꯟꯖꯦꯜ ꯀꯅꯥꯒꯤꯗꯤ ꯑꯣꯏꯔꯨꯒꯅꯤ ꯍꯤꯡꯆꯥꯕꯤ ꯑꯔꯣꯡꯂꯥꯒꯤ ꯈꯣꯟꯖꯦꯜ ꯅꯠꯇꯅ ꯃꯁꯥꯃꯛꯅ ꯊꯥꯛꯆꯈꯤꯕ ꯂꯥꯡ ꯑꯗꯨꯗ ꯊꯨꯔꯔꯕ ꯑꯣꯏꯔꯦ ꯃꯍꯥꯛꯅ ꯈꯨꯗꯨꯝ ꯆꯟꯕ ꯉꯝꯒꯅꯤ ꯑꯃꯝꯕ ꯇꯥꯏꯕꯪ ꯄꯥꯜꯗꯒꯤ ꯂꯥꯏ ꯄꯨꯝꯅꯃꯛ ꯀꯧꯊꯗꯨꯅ ꯃꯤꯔꯝꯂꯦꯟ ꯑꯁꯤ ꯑꯃꯝꯕ ꯇꯥꯏꯕꯪꯄꯥꯜ ꯑꯣꯟꯊꯣꯛꯅꯕ ꯍꯥꯏꯗꯨꯅ ꯍꯣꯠꯅꯔꯨ ꯑꯗꯨ ꯐꯠꯇꯕ ꯈꯣꯌꯨꯝ ꯂꯥꯏꯁꯤꯡ ꯑꯁꯤꯗꯤ ꯃꯈꯣꯏꯒꯤ ꯂꯨꯆꯤꯡ ꯄꯨꯔꯦꯜ ꯑꯣꯏꯔꯤꯕ ꯌꯥꯏ ꯇꯝꯕꯗꯨꯒꯤ ꯑꯔꯣꯏꯕ ꯌꯦꯞ ꯇꯥꯟꯈꯤꯕ ꯃꯇꯝꯗꯒꯤ ꯃꯈꯣꯏꯒꯤ ꯃꯊꯛ ꯊꯣꯡ ꯃꯈꯣꯏꯒꯤ ꯂꯝꯕꯤ ꯌꯥꯠꯄꯤꯔꯛꯄ ꯀꯅꯥ ꯎꯈꯤꯗ꯭ꯔꯤ ꯃꯈꯣꯏꯅ ꯍꯥꯏꯕꯗꯨꯗꯪ ꯌꯥꯗ꯭ꯔꯕꯗꯤ ꯑꯣꯝꯁꯤꯜꯂꯒ ꯆꯥꯒꯗꯕꯒꯤ ꯃꯈꯣꯏꯅꯕꯨ ꯍꯣꯠꯅꯈ꯭ꯔꯕ ꯀꯩ ꯃꯆꯥ ꯆꯥꯎꯅꯕ ꯌꯣꯛꯂꯒ ꯃꯄꯨ ꯆꯥꯏ ꯃꯄꯨ ꯂꯩꯑꯦ ꯍꯥꯏꯕ ꯍꯤꯡꯆꯥꯕꯤ ꯑꯔꯣꯡꯂꯥ ꯃꯈꯨꯠ ꯃꯁꯥꯗ ꯃꯊꯦꯛ ꯃꯊꯦꯛ ꯊꯦꯛꯇꯨꯅ ꯃꯍꯥꯛ ꯎꯔꯥꯎ ꯊꯔꯥꯎꯗꯨꯅ ꯈꯥꯡꯉꯤ ꯐꯠꯇꯕ ꯈꯣꯌꯨꯝ ꯂꯥꯏ ꯆꯌꯣꯝ ꯁꯥ ꯃꯈꯩ ꯃꯍꯥꯛꯀꯤ ꯃꯈꯣꯡ ꯃꯈꯨꯠ ꯌꯣꯝꯁꯟꯅ ꯃꯍꯥꯛ ꯑꯁꯤꯕꯨ ꯆꯥꯕ ꯍꯧꯔꯛꯂꯤ ꯏꯁꯥ ꯇꯃꯒꯤ ꯊꯋꯥꯏ ꯃꯤꯔꯦꯜ ꯁꯔꯣꯏ ꯉꯥꯔꯣꯏ ꯐꯠꯇꯕ ꯈꯣꯌꯨꯝ ꯂꯥꯏ ꯄꯨꯝꯅꯩ ꯂꯩꯔꯕꯁꯤꯗ ꯃꯈꯣꯏꯒꯤ ꯆꯥꯛꯊꯥꯛ ꯄꯤꯗꯕꯗꯒꯤ ꯍꯤꯡꯆꯥꯕꯤ ꯑꯔꯣꯡꯂꯥꯗ ꯑꯣꯏꯅ ꯌꯣꯝꯁꯤꯜꯂꯛꯂꯤ ꯍꯤꯡꯆꯥꯕꯤ ꯑꯔꯣꯡꯂꯥ ꯈꯪꯉꯝꯗ꯭ꯔꯕ ꯁꯩꯅꯥꯄꯨꯅ ꯃꯍꯥꯛꯀꯤ ꯍꯛꯆꯥꯡ ꯁꯥꯗꯣꯡ ꯃꯆꯦꯠ ꯃꯆꯦꯠ ꯆꯦꯠꯅ ꯆꯥꯔꯛꯄꯗꯨꯗ ꯃꯍꯥꯛ ꯀꯟꯅ ꯎꯔꯥꯎ ꯊꯔꯥꯎꯗꯨꯅ ꯈꯥꯡꯉꯤ ꯅꯤꯡꯉꯝꯗꯕꯒꯤ ꯈꯣꯟꯖꯦꯜ ꯑꯗꯨꯕꯨ ꯐꯠꯇꯕ ꯃꯍꯥꯛꯀꯤꯗꯤ ꯀꯅꯥꯅꯕꯨ ꯃꯇꯦꯡ ꯄꯥꯡꯕꯤꯔꯨꯒꯅꯤ ꯑꯣꯟꯁꯟ ꯆꯥꯕ ꯃꯤꯔꯝꯂꯦꯟ ꯑꯁꯤꯗ ꯃꯄꯨꯡ ꯐꯥꯅ ꯃꯁꯥꯃꯛꯀꯤ ꯃꯆꯥꯇꯤ ꯃꯁꯥꯃꯛꯀꯤ ꯀꯥꯡꯂꯨꯞ ꯑꯣꯏꯔꯤꯕ ꯃꯨꯊꯠꯅꯕ ꯍꯣꯠꯅꯔꯤꯕ ꯃꯍꯥꯛꯀꯤꯗꯃꯛ ꯁꯤꯔꯕ ꯃꯇꯝ ꯑꯁꯤꯗ ꯇꯦꯡꯕꯥꯡꯕꯤꯅꯕ ꯀꯅꯥ ꯂꯩꯇ꯭ꯔꯤ ꯃꯁꯥꯅ ꯃꯔꯣꯝꯗꯣ ꯁꯤꯖꯕ ꯇꯥꯔꯕ ꯃꯆꯦꯠ ꯃꯆꯦꯠ ꯌꯥꯝꯅ ꯇꯞꯅ ꯀꯛꯆꯤꯡ ꯁꯥꯗꯣꯛ ꯃꯆꯦꯠ ꯃꯆꯦꯠ ꯆꯥꯕꯒꯨꯝꯅ ꯍꯤꯡꯆꯥꯕꯤ ꯑꯔꯣꯡꯂꯥꯒꯤ ꯃꯁꯥ ꯑꯁꯤꯕꯨ ꯑꯣꯟꯁꯤꯟꯗꯨꯅ ꯌꯣꯝꯁꯤꯟꯗꯨꯅ ꯆꯥꯔꯤ ꯑꯌꯨꯛꯀꯤ ꯉꯪꯒ꯭ꯔꯥꯅꯕ ꯀꯣꯔꯧ ꯃꯍꯥꯛꯅ ꯈꯤꯡꯒꯥꯔꯛꯂꯕ ꯃꯇꯝ ꯅꯥꯀꯜ ꯑꯃꯔꯣꯝꯗꯅ ꯀꯝꯗꯧꯔꯤꯕ ꯑꯃꯥꯏꯕ ꯇꯣꯂꯦꯟ ꯃꯍꯥꯛꯅ ꯃꯈꯣꯏꯒꯤ ꯇꯝꯌꯥꯊꯦꯜ ꯈꯨꯜ ꯑꯁꯤꯒꯤ ꯃꯃꯥꯡꯗ ꯂꯩꯔꯤꯕ ꯇꯨꯔꯦꯜ ꯑꯗꯨꯕꯨ ꯇꯨꯔꯦꯜ ꯏꯁꯦꯡꯂꯤ ꯇꯨꯔꯦꯜ ꯇꯦꯡꯂꯤ ꯅꯨꯡꯀꯨꯞ ꯅꯨꯡꯖꯥꯎ ꯅꯨꯡꯇꯦ ꯀꯌꯥꯁꯨ ꯅꯨꯡꯒꯤ ꯁꯤꯡꯖꯥꯎꯗ ꯄꯣꯛꯈꯥꯏꯔꯛꯄꯗꯒꯤ ꯊꯣꯔꯛꯈꯤꯕ ꯀꯌꯥ ꯑꯗꯨꯅ ꯍꯦꯛꯇ ꯁꯧ ꯁꯥꯡꯉꯣꯏ ꯂꯩ ꯃꯍꯥꯛ ꯃꯊꯟꯗꯅ ꯇꯦꯡꯂꯤꯕ ꯑꯇꯩ ꯃꯍꯥꯛꯀꯤ ꯃꯔꯣꯏ ꯃꯅꯥꯎ ꯈꯨꯜꯒꯤ ꯃꯤꯑꯣꯏꯁꯤꯡ ꯑꯗꯨꯅ ꯈꯣꯌꯨꯝ ꯂꯥꯏꯒꯤ ꯂꯩꯕꯨꯡ ꯑꯗꯨ ꯁꯥꯔꯤ ꯍꯧꯖꯤꯛꯇꯤ ꯁꯅꯥꯈꯨꯜꯒꯤ ꯃꯤꯑꯣꯏꯁꯤꯡ ꯑꯗꯨꯁꯨ ꯃꯔꯣꯜ ꯃꯔꯤ ꯑꯗꯨ ꯉꯥꯡꯅ ꯁꯛꯅꯕ ꯌꯥꯔꯤ ꯃꯕꯨꯗꯤ ꯃꯔꯧꯁꯤꯡ ꯑꯗꯨ ꯍꯜꯂꯛꯂꯤ ꯃꯃꯥꯡꯒꯤ ꯃꯇꯝꯗ ꯃꯈꯣꯏꯅ ꯃꯕꯨꯗꯤ ꯃꯔꯧꯁꯤꯡ ꯃꯥꯡꯅ ꯃꯔꯣꯜ ꯃꯔꯤ ꯐꯥꯎꯕ ꯂꯥꯏꯌꯦꯡ ꯐꯥꯏꯖꯤꯜꯂꯨꯔꯤꯕ ꯌꯣꯡꯒꯨꯝꯅ ꯂꯩꯔꯝꯂꯤꯕ ꯄꯨꯟꯁꯤ ꯑꯗꯨꯗꯤ ꯁꯨꯔꯨꯡ ꯃꯅꯨꯡ ꯑꯗꯨꯗ ꯂꯩꯔꯝꯕ ꯁꯤ ꯌꯣꯜꯂꯤꯡ ꯅꯨꯡꯕꯤꯔꯦꯜꯒꯤ ꯃꯇꯤꯛ ꯃꯤꯌꯥꯏꯅ ꯑꯣꯏꯈꯤꯕꯅꯤ ꯇꯞꯅ ꯇꯞꯅ ꯊꯥꯗꯣꯔꯛꯄꯗꯒꯤ ꯍꯧꯖꯤꯛꯇꯤ ꯃꯤꯑꯣꯏꯕ ꯍꯥꯏꯕꯗꯨ ꯑꯣꯏꯕꯅꯤꯅ ꯃꯁꯥꯒꯤ ꯃꯕꯨꯗꯤ ꯃꯔꯧꯁꯤꯡ ꯑꯗꯨ ꯍꯟꯖꯤꯜꯂꯛꯇꯨꯅ ꯊꯕꯛ ꯇꯧꯔꯦ ꯄꯨꯟꯅ ꯇꯧꯃꯤꯟꯅ ꯆꯥꯕ ꯐꯪꯉꯦ ꯄꯨꯟꯅ ꯆꯥꯃꯤꯟꯅ ꯇꯨꯃꯤꯟ ꯍꯤꯃꯤꯟꯅꯕ ꯐꯥꯎꯕ ꯌꯥꯎꯅꯔꯝꯃꯤ ꯑꯗꯨꯕꯨ ꯅꯍꯥꯟ ꯃꯈꯩꯗꯤ ꯃꯥꯏꯊꯣꯡꯗ ꯃꯀꯥ ꯂꯥꯝꯅ ꯑꯃꯅ ꯅꯣꯛꯂꯕꯁꯨ ꯌꯥꯎ ꯑꯃꯅ ꯉꯥꯡꯂꯕꯁꯨ ꯌꯥꯎ ꯇꯧꯗꯨꯅ ꯂꯩꯔꯝꯕ ꯊꯔꯃꯤꯡꯂꯥꯗꯣ ꯂꯨꯁꯤ ꯑꯃꯗꯤ ꯁꯤꯝꯂꯥꯒꯤ ꯃꯥꯏꯀꯩꯗꯒꯤ ꯈꯔ ꯅꯥꯊꯩꯔꯒ ꯃꯍꯥꯛ ꯇꯨꯃꯤꯟꯅ ꯍꯥꯡꯄꯣꯛꯁꯪ ꯑꯗꯨꯒꯤ ꯌꯦꯅꯈꯥꯂꯣꯝꯗ ꯊꯣꯛꯂꯒ ꯁꯨꯠ ꯁꯨꯠ ꯀꯞꯂꯤ ꯍꯤꯛꯅ ꯀꯥꯔꯣꯡ ꯑꯗꯨꯁꯨ ꯂꯥꯏꯕꯨꯡ ꯁꯥꯔꯤꯕꯗꯨꯒꯤ ꯃꯔꯛꯇ ꯌꯥꯎꯅ ꯃꯍꯥꯛꯅꯁꯨ ꯑꯁꯨꯝꯅ ꯇꯧꯒꯗꯕꯅꯤ ꯑꯁꯨꯝꯅ ꯇꯧ ꯍꯥꯏꯗꯨꯅ ꯅꯍꯥꯁꯤꯡ ꯑꯗꯨꯗ ꯃꯍꯥꯛꯅ ꯄꯥꯎꯇꯥꯛ ꯄꯤ ꯃꯔꯥꯏꯕꯛ ꯊꯤꯔꯕꯤ ꯊꯦꯡꯈꯥꯡ ꯈꯨꯗꯤꯡꯃꯛꯇ ꯑꯋꯥꯕꯅ ꯅꯪꯖꯔꯕꯤ ꯃꯃꯥ ꯃꯄꯥ ꯐꯥꯎꯕ ꯀꯥꯏꯅꯈ꯭ꯔꯕꯤ ꯊꯔꯃꯤꯡꯂꯥ ꯃꯍꯥꯛꯀꯤ ꯋꯥꯈꯜꯗ ꯐꯥꯎꯔꯝꯒꯗꯕꯗꯨ ꯀꯔꯤꯅꯣ ꯃꯔꯥꯜ ꯂꯩꯇ꯭ꯔꯕ ꯃꯍꯥꯛ ꯃꯤ ꯐꯠꯇ ꯄꯥꯏꯇꯤ ꯑꯗꯨꯅꯁꯨ ꯑꯣꯠꯄ ꯌꯥꯕꯁꯨ ꯑꯣꯠꯄꯤꯔꯝꯂꯕ
ꯍꯧꯖꯤꯛꯅ ꯃꯥꯒꯤ ꯃꯄꯨꯔꯣꯏꯕ ꯑꯣꯏꯒꯅꯤ ꯈꯟꯖꯔꯤꯕ ꯂꯥꯏꯉꯝꯒꯤ ꯈꯥꯡꯕ ꯉꯝꯁꯤꯜꯂꯛꯇꯕꯗꯒꯤ ꯃꯤꯠꯂꯨꯗ ꯄꯤꯔꯥꯡ ꯑꯣꯏꯅ ꯇꯥꯏꯅꯅ ꯆꯦꯟꯊꯔꯛꯂꯤ ꯋꯥꯈꯜꯗꯁꯨ ꯃꯁꯤꯜꯗꯗꯤ ꯁꯣꯟꯖꯕ ꯉꯝꯗ ꯑꯁꯨꯝꯅ ꯈꯟꯖꯔꯤ ꯑꯩꯕꯨ ꯀꯌꯥꯝ ꯀꯨꯏꯅ ꯑꯁꯨꯝꯅ ꯂꯩꯒꯗꯕꯅꯣ ꯊꯃꯣꯏ ꯁꯦꯡꯅ ꯅꯨꯡꯁꯤꯔꯨꯕ ꯍꯥꯏꯕꯗꯨ ꯑꯣꯏꯕꯅꯤ ꯅꯨꯡꯁꯤ ꯃꯩꯁꯥꯛꯁꯤ ꯄꯨꯅ ꯀꯨꯏꯅ ꯈꯥꯡꯕ ꯉꯝꯗ꯭ꯔꯦ ꯑꯩꯅ ꯇꯥꯔꯤꯕ ꯄꯥꯎ ꯑꯁꯤꯅ ꯑꯆꯨꯝꯕ ꯑꯣꯏꯔꯝꯂꯒꯗꯤ ꯑꯩꯅ ꯍꯤꯡꯂꯨꯕꯒꯤ ꯀꯔꯤ ꯋꯥꯍꯟꯊꯣꯛ ꯂꯩ ꯑꯃꯥꯏꯕ ꯀꯥꯔꯣꯡ ꯑꯃꯗꯤ ꯏꯅꯦ ꯁꯤꯝꯂꯥꯅ ꯍꯥꯏꯔꯤꯕ ꯃꯈꯣꯏꯒꯤ ꯃꯆꯥꯅꯨꯄꯤ ꯑꯄꯤꯁꯅꯥꯒ ꯂꯥꯏꯉꯝꯒ ꯃꯔꯥ ꯂꯨꯍꯣꯡꯂꯒꯅꯤ ꯍꯥꯏꯅ ꯍꯟꯗꯛ ꯈꯨꯟꯖꯥ ꯃꯤꯌꯥꯝꯒꯤ ꯃꯐꯝꯗ ꯐꯥꯎꯕ ꯈꯪꯍꯜꯂꯤꯕꯁꯤ ꯑꯩꯗꯤ ꯀꯔꯝꯅ ꯏꯃꯥ ꯂꯨꯁꯤꯅ ꯑꯩꯉꯣꯟꯗ ꯋꯥꯍꯩ ꯑꯃ ꯐꯥꯎꯕ ꯍꯧꯖꯤꯛ ꯐꯥꯎꯕꯁꯨ ꯍꯥꯏꯗ꯭ꯔꯤ ꯏꯃꯥ ꯏꯄꯥ ꯂꯩꯗꯅ ꯅꯧꯊꯤ ꯁꯥꯖꯒꯗꯕꯁꯨ ꯀꯗꯥꯏ 이코라인돌스 봄나 tumna 시크 ꯑꯩꯒꯤꯅꯤ ꯍꯥꯏꯕꯗ ꯀꯅꯥ ꯍꯥꯏꯅ ꯍꯤꯛꯅ ꯀꯞ ꯂꯨꯁꯤ ꯑꯃꯗꯤ ꯁꯤꯝꯂꯥꯗꯨꯅ ꯅꯥꯀꯜ ꯑꯃꯔꯣꯝꯗ ꯃꯌꯣꯝꯕꯤ ꯑꯗꯨꯒ ꯂꯣꯏꯅꯅ ꯃꯈꯣꯏꯅ ꯁꯅꯥꯈꯣꯜꯒꯤ ꯅꯨꯄꯤ ꯅꯍꯥꯁꯤꯡ ꯑꯗꯨꯒ ꯄꯨꯟꯅ ꯋꯥꯔꯤ ꯋꯥꯇꯥꯏ ꯁꯥꯗꯅ ꯃꯔꯣꯜ ꯂꯥꯌꯦꯡ ꯑꯗꯨ ꯃꯄꯨꯡ ꯐꯥꯅ ꯇꯥꯏꯕꯪ ꯃꯤꯔꯣꯜ ꯉꯥꯡꯕ ꯉꯝꯅꯕ ꯍꯥꯏꯗꯅ ꯍꯣꯠꯅꯩ ꯅꯨꯄꯤ ꯈꯔ ꯑꯃꯅ ꯑꯌꯨꯛ ꯑꯁꯤꯒꯤ ꯆꯥꯅꯕ ꯍꯩꯔꯥ ꯍꯩꯃꯟ ꯐꯥꯔꯕꯁꯤꯡ ꯑꯗꯨ ꯃꯟꯅ ꯁꯦꯝ ꯁꯥꯔꯤ ꯑꯃꯥꯏꯕ ꯇꯣꯂꯦꯅ ꯑꯁꯣꯝꯗ ꯇꯨꯔꯦꯜ ꯇꯦꯡꯉꯤ ꯇꯨꯔꯦꯜ ꯑꯁꯤꯁꯨ ꯉꯁꯥꯏꯗꯒꯤ ꯍꯟꯀꯠ ꯍꯟꯗꯥ ꯑꯁꯤ ꯇꯦꯡꯅꯕ ꯍꯣꯠꯅꯕꯅꯤ ꯑꯗꯨꯕꯨ ꯉꯝꯗꯦꯅꯦ ꯁꯤ ꯆꯥꯎꯔꯕ ꯊꯣꯛꯅ ꯍꯛꯈ꯭ꯔꯕ ꯅꯨꯡꯕꯤ ꯅꯨꯡꯂꯦꯟ ꯀꯌꯥꯁꯨ ꯂꯩꯔꯝꯂꯤ ꯇꯨꯔꯦꯜ ꯑꯁꯤꯁꯨ ꯃꯄꯥꯁꯤ ꯌꯥꯝꯅ ꯂꯨꯕ ꯃꯄꯥ ꯑꯣꯏꯕꯁꯤ ꯆꯥꯛ ꯂꯥꯎꯅ ꯍꯦꯛ ꯉꯝꯊꯩ ꯇꯨꯔꯦꯜ ꯑꯁꯤꯗꯒꯤ ꯂꯧꯈꯠꯅꯕ ꯍꯣꯠꯅꯕꯗ ꯑꯆꯧꯕ ꯉꯅꯥꯟ ꯀꯌꯥꯁꯨ ꯊꯦꯡꯅꯩ ꯑꯁꯤ ꯈꯛꯇꯁꯨ ꯅꯠꯇꯅ ꯂꯥꯏꯔꯦꯜ ꯑꯆꯧꯕ ꯀꯌꯥꯁꯨ ꯊꯦꯡꯅꯕ ꯀꯣꯡꯒꯥꯏ ꯑꯣꯟꯊꯣꯛꯄꯅꯤꯗ ꯇꯨꯔꯦꯜ ꯑꯁꯤꯗ ꯑꯩꯅ ꯇꯦꯡꯕ ꯃꯇꯝꯗ ꯃꯩꯆꯧ ꯈꯨꯖꯥꯏꯒꯥꯗꯨ ꯊꯦꯡꯅꯔꯕꯗꯤ ꯀꯌꯥꯗ ꯐꯈ꯭ꯔꯒꯗꯕ ꯆꯥꯅꯤꯡꯕ ꯊꯣꯛꯍꯟꯕ ꯉꯟꯕ ꯑꯋꯥꯠ ꯑꯄꯥ ꯑꯃꯠꯇ ꯂꯩꯍꯟꯕ ꯉꯝꯗꯕ ꯃꯩꯆꯧꯒꯤ ꯈꯨꯖꯥꯏꯗꯣ ꯑꯗꯨꯃꯇꯪ ꯊꯦꯡꯅꯖꯔꯕꯅꯤ ꯇꯣꯂꯦꯟꯗꯣ ꯋꯥꯈꯜꯗꯒꯁꯨ ꯈꯜꯂꯤ ꯑꯁꯨꯝ ꯇꯦꯡꯂꯛꯄꯅ ꯃꯍꯥꯛ ꯄꯨꯡꯖꯥ ꯀꯌꯥ ꯆꯪꯅ ꯅꯨꯃꯤꯠ ꯌꯨꯡꯕ ꯐꯥꯎꯕ ꯃꯌꯥꯗ ꯏꯁꯤꯡ ꯃꯔꯤꯛ ꯑꯃ ꯐꯥꯎꯕ ꯇꯥꯗꯅ ꯇꯦꯡꯂꯛꯄꯅ ꯍꯧꯖꯤꯛꯇꯤ ꯃꯄꯨꯡ ꯐꯥꯅ ꯇꯨꯔꯦꯜꯗꯣ ꯇꯦꯡꯕ ꯂꯣꯏꯔꯦ ꯅꯨꯡꯊꯤꯜ ꯄꯣꯕ ꯌꯧꯔꯛꯄꯗ ꯀꯥꯈꯠꯂꯛꯏ ꯃꯍꯥꯛꯅ ꯀꯥꯈꯠꯂꯛꯄ ꯃꯇꯝꯗ ꯆꯥꯅ ꯊꯛꯅꯕ ꯂꯣꯏꯅ ꯂꯥꯡꯗꯨꯅ ꯊꯝꯃꯤ ꯇꯣꯂꯦꯟ ꯆꯪꯁꯜꯂꯒ ꯃꯈꯣꯡ ꯃꯈꯨꯠ ꯂꯩꯈꯣꯝ ꯇꯩꯔꯕꯁꯨ ꯃꯈꯨꯠ ꯑꯅꯤꯗꯨꯅ ꯒꯤꯠ ꯅꯝꯗꯅ ꯆꯥꯔꯤ ꯈꯨꯟꯖꯥ ꯃꯤꯌꯥꯝꯁꯤꯡ ꯑꯗꯨꯅꯗꯤ ꯑꯃꯥꯏꯕ ꯇꯣꯂꯦꯟ ꯆꯥꯔꯤꯕꯗꯨꯕꯨ ꯌꯦꯡꯉꯤ ꯉꯁꯤ ꯑꯃꯥꯏꯕ ꯇꯣꯂꯦꯟꯒꯤ ꯈꯨꯠꯁꯥ ꯑꯁꯤꯗꯤ ꯃꯈꯣꯏꯅ ꯑꯃꯨꯛꯇꯁꯨ ꯎꯔꯛꯇ꯭ꯔꯤ ꯍꯦꯛꯇ ꯃꯈꯨꯠ ꯑꯣꯏꯌꯦ ꯑꯗꯨꯅ ꯒꯤꯠ ꯅꯝꯁꯤꯟ ꯃꯈ꯭ꯌꯥꯠ ꯑꯗꯨ ꯄꯤꯛ ꯊꯟꯅ ꯄꯣꯛꯈꯥꯏꯒꯗꯕꯅꯤ ꯅꯝꯁꯤꯟꯅ ꯆꯥꯔꯤ ꯑꯣꯟꯊꯣꯛꯅ ꯍꯥꯎꯈ꯭ꯔꯦꯗ 하오래 나코이 짜다바 시부 카라가 레이리브라네 카라가 부러우네 온톡나 하오크레다 하이문 파라바 타이봉싱아 신나가 하오디 가리보 하이루그니 시각도 순났더나 봉토나문 마시나 하오바시디 하이카문바 신무기 샤룩 야오르바 톰바시나가 하오크레 루시 이싱아도 빠트라 카라사오 부토라오니 난 야들이 보라고 그자이마 샤와시는 것이 야로이 저리니 하이는 아마이바 도레는 애가 팜프렉 팜드 깐노 호나이 마요미든 티티키 하이는 마파하기 몽우도 이행은 노 ngasi디 makoy tamya tel khullashida khoiro mol minokdana laitieng oina kunja miyamgi masada leire awaba marek ama fawba khangnat kayada nungaiba punsi marelam hinglariba masini matik sawa mathauna laiba ningan maraiba masagi kangupidama khanba lusing purel oiribagi matung inarabadi asigma punsi mayol asida pungsi sirogadaba kuntak lan sirogadaba makhoi sing punsi mahinga si phanglibasi lusing purel oiribasigi matik miyaisi onthopan khoyum laiga pangkhakni imam mamlaba mangal phangraba lambida khambi mayra mangal oiba amaiba tole nakala maromna kamdori nungthil po asida amuk toiba loirani aingam madudi masado hek tamak tharo maro onra khangmani pambai de leija mathakti kaning ka badi yada sangna sum lamsila
Amuk han mak na purial kul de sagi thakyo mayam do mning sing na matin yo che mafam asidi ising thakani ha basu kada ising nya na lainang ta bang akte mafam asida marang selios Saur ba kairil ka jaw su maya ising mari nga mafawa ta na mamen mamaya ipom pom lainga masibu kara u hai makuting thok na lay